ꯈꯨꯜ ꯑꯃꯗꯅꯤ ꯈꯨꯜ ꯑꯁꯤꯗ ꯃꯃꯥ ꯃꯆꯥ ꯆꯤꯡꯒꯤ ꯃꯇꯥꯏꯗ ꯏꯃꯟ ꯃꯟꯕ ꯈꯥꯡꯄꯣꯛꯁꯪ ꯑꯃ ꯁꯥꯗꯨꯅ ꯂꯩꯔꯝꯃꯤ꯫ ꯃꯃꯥꯒꯤ ꯃꯤꯡꯅ ꯇꯣꯝꯕꯤ ꯀꯧꯔꯝꯃꯤ ꯑꯗꯨꯒ ꯃꯆꯥꯅꯨꯄꯤ ꯑꯁꯤꯒꯤ ꯃꯃꯤꯡꯅ ꯂꯥꯏꯖ ꯍꯥꯏꯅ ꯀꯧꯔꯝꯃꯤ꯫ ꯃꯈꯣꯏꯒꯤ ꯆꯤꯡꯒꯤ ꯈꯨꯜ ꯑꯁꯤꯗ ꯌꯨꯝ ꯌꯥꯝꯅ ꯇꯥꯕ ꯍꯥꯏꯕꯗꯨ ꯑꯣꯏꯔꯝꯗꯦ, ꯃꯈꯣꯏ ꯈꯔ ꯈꯛ ꯇꯥꯕꯗꯨ ꯅꯠꯇꯅ ꯌꯥꯝꯅ ꯋꯥꯅ ꯂꯩꯕ ꯆꯤꯡꯒꯤ ꯈꯨꯜ ꯑꯃꯈꯛꯅꯤ꯫ ꯅꯣꯡꯃꯒꯤ ꯅꯨꯃꯤꯠ ꯑꯃꯅꯤ, ꯂꯥꯏꯖ ꯑꯃꯗꯤ ꯃꯥꯒ ꯂꯨꯅ ꯇꯤꯟꯅꯖꯕ ꯃꯇꯥꯔꯣꯏ ꯊꯣꯏꯕꯤꯒ ꯆꯤꯡ ꯃꯊꯛꯇ ꯀꯥꯗꯨꯅ ꯁꯤꯡ ꯆꯟꯗꯨꯅ ꯂꯩꯔꯝꯃꯤ꯫ ꯃꯈꯣꯏ ꯈꯛꯇ ꯅꯠꯇꯅ ꯑꯇꯣꯞꯄ ꯃꯈꯣꯏ ꯑꯃ ꯑꯅꯤ ꯈꯔꯁꯨ ꯁꯤꯡ ꯆꯟꯗꯨꯅ ꯂꯩꯔꯝꯃꯤ꯫ ꯊꯣꯏꯕꯤꯅ, "ꯂꯥꯏꯖ, ꯅꯪꯒꯤꯗꯨꯕꯨ ꯀꯌꯥꯝ ꯌꯥꯝꯃꯒꯦ?" ꯂꯥꯏꯖꯅ ꯃꯥꯒꯤꯗꯨ ꯎꯠꯇꯨꯅ, "ꯇꯨ, ꯑꯁꯤꯗ ꯂꯩꯔꯤ, ꯌꯥꯝꯕ ꯅꯠꯇꯦ꯫ ꯑꯩꯉꯣꯟꯗꯒꯤꯗꯤ ꯅꯪꯅꯕꯨ ꯌꯥꯝꯅ ꯍꯦꯜꯂꯦ ꯌꯥꯝꯕ꯫ ꯆꯞ ꯃꯥꯟꯅꯅ ꯊꯤꯃꯤꯟꯅꯔꯒ ꯀꯃꯥꯏ ꯇꯧꯕꯅꯣ ꯈꯪꯗꯦ, ꯊꯨꯈ꯭ꯔꯦ ꯅꯪ ꯑꯃ." ꯂꯥꯏꯖꯗꯨ ꯅꯣꯛꯏ꯫ ꯊꯣꯏꯕꯤ ꯃꯈꯥ ꯇꯥꯔꯛꯇꯨꯅ, "ꯑꯗꯣ ꯍꯟꯅꯕ ꯇꯧꯔꯁꯤꯔꯥ? ꯉꯥꯏꯍꯥꯛ ꯊꯦꯛꯈꯤꯁꯦ, ꯈꯔ ꯌꯥꯝꯅꯕ." "ꯑꯗꯨꯕꯨꯗꯤ ꯌꯥꯕ." ꯂꯥꯏꯖꯅ, "ꯅꯪ ꯌꯨꯝꯗ ꯊꯕꯛ ꯑꯆꯤꯟꯕ ꯂꯩꯍꯧꯕ꯭ꯔꯥ?" "ꯂꯩꯍꯧꯗꯦꯗ, ꯑꯗꯨꯗꯅꯦ ꯅꯣꯡ ꯌꯥꯝ ꯀꯟꯅ ꯃꯪꯁꯤꯜꯂꯛꯄꯁꯤꯗ ꯇꯧꯕꯅꯤ." "ꯍꯣꯏꯅꯦ, ꯉꯁꯥꯏꯗꯤ ꯅꯨꯡꯁꯥꯅ ꯌꯥꯈꯩ ꯁꯥꯈ꯭ꯔꯤꯗꯨꯒ ꯍꯧꯖꯤꯛꯅ ꯄꯨꯡꯃꯪ ꯃꯪꯁꯤꯟꯈ꯭ꯔꯦ." "ꯑꯩꯅ ꯉꯁꯥꯏ ꯍꯥꯏꯕꯗꯨꯅꯦ, ꯅꯨꯡꯁꯥ ꯈꯨꯠꯁꯥꯁꯦ ꯀꯩꯅꯣꯝ ꯇꯧꯋꯦ ꯍꯥꯏꯗꯅ, ꯅꯣꯡ ꯆꯨꯔꯛꯀꯗꯕ ꯃꯥꯜꯂꯤ, ꯈꯌꯥꯛꯅꯔꯒ ꯁꯥꯏ ꯍꯥꯏꯗꯅ ꯍꯥꯏꯈꯤꯕꯗꯨꯅꯤ." "ꯑꯁꯨꯝꯅ ꯇꯧꯔꯛꯀꯗꯕꯒꯤ ꯁꯣꯏꯗꯅ ꯑꯣꯏꯔꯝꯒꯅꯤ." "ꯑꯗꯨꯅꯦ ꯑꯩꯅ ꯆꯠꯅꯅꯕ ꯇꯧꯁꯦꯅ ꯍꯥꯏꯁꯦ꯫ ꯅꯣꯡ ꯆꯨꯁꯜꯂꯛꯑꯗꯤ ꯆꯤꯡꯗꯒꯤ ꯀꯨꯝꯊꯕꯁꯨ ꯁꯣꯏꯗꯅ ꯐꯔꯛ ꯇꯥꯒꯅꯤ." ꯂꯥꯏꯖ ꯑꯀꯣꯏꯕꯗꯨ ꯌꯦꯡꯗꯨꯅ, "ꯃꯌꯥꯝꯁꯨ ꯍꯟꯅꯕ ꯍꯧꯔꯦ, ꯂꯥꯛꯑꯣ, ꯉꯁꯤꯗꯤꯅꯦ ꯁꯤꯈꯩ ꯇꯧꯔꯕꯅꯤꯅ ꯅꯣꯡ ꯇꯥꯗ꯭ꯔꯤꯉꯩꯗ ꯆꯠꯅꯅꯕ ꯇꯧꯔꯁꯤ." "ꯍꯣꯏ, ꯑꯗꯨꯅꯤ." ꯑꯗꯨꯝꯅ ꯃꯈꯣꯏꯁꯤꯡ ꯑꯗꯨ ꯂꯣꯏꯁꯤꯜꯂꯒ ꯆꯠꯅꯅꯕ ꯍꯣꯠꯅꯔꯤꯉꯩꯗ ꯅꯣꯡꯁꯨ ꯇꯥꯁꯤꯜꯂꯛꯏ꯫ ꯊꯣꯏꯕꯤꯅ, "ꯑꯁ, ꯅꯣꯡꯁꯤꯗꯤ ꯌꯥꯝ ꯀꯟꯅ ꯆꯨꯈꯠꯂꯛꯏ, ꯀꯃꯥꯏ ꯇꯧꯅꯤ ꯇꯧꯔꯤꯁꯤꯗꯤ?" ꯂꯥꯏꯖ ꯃꯊꯥ ꯁꯥꯅ, "ꯍꯥꯏꯅꯔꯤꯉꯩꯁꯤꯗ ꯅꯪꯍꯧꯂꯛꯍꯧꯗꯦ ꯇꯧꯔꯤꯁꯤ, ꯈꯤꯇ ꯇꯞꯅꯁꯨ ꯆꯨꯗꯦ ꯍꯥꯏꯕ ꯇꯧꯔꯤꯁꯤ, ꯂꯥꯛꯑꯣ ꯀꯟꯅ ꯍꯦꯛꯇ ꯆꯦꯟꯈ꯭ꯔꯁꯤ." "ꯅꯣꯡ ꯃꯔꯛꯁꯤꯗ ꯀꯃꯥꯏꯅ ꯆꯦꯟꯗꯣꯏꯅꯣ ꯅꯪꯕꯣ? ꯑꯁꯨꯛ ꯌꯥꯝꯅ ꯀꯟꯅ ꯆꯨꯕ ꯅꯣꯡ ꯃꯔꯛꯁꯤꯗꯕꯨ." "ꯑꯗꯨꯗꯤ ꯀꯃꯥꯏ ꯇꯧꯗꯣꯏꯅꯣ? ꯅꯣꯡ ꯃꯔꯛꯁꯤꯗ ꯆꯦꯜꯂꯒꯅꯦ ꯆꯤꯡꯗꯒꯤ ꯑꯣꯟꯊꯗꯨꯅ ꯁꯤꯅꯅꯕ꯭ꯔꯥꯕ?" "ꯊꯣꯏꯕꯤ, ꯂꯥꯛꯑꯣ, ꯃꯌꯥꯝꯅ ꯅꯣꯡ ꯊꯨꯞꯇꯨꯅ ꯂꯩꯔꯤꯕ ꯎꯖꯥꯎ ꯄꯥꯝꯕꯤ ꯑꯁꯤꯒꯤ ꯃꯅꯥꯛꯇ ꯂꯩꯔꯨꯔꯁꯦ, ꯂꯣꯏꯔꯦ ꯅꯪꯁꯨ ꯆꯣꯠ ꯆꯣꯠꯂꯦ." ꯑꯁꯨꯝꯅ ꯃꯈꯣꯏꯁꯨ ꯃꯌꯥꯝꯅ ꯂꯩꯔꯤꯕ ꯑꯗꯣꯝꯗ ꯆꯦꯟꯁꯤꯟꯗꯨꯅ ꯂꯩꯔꯝꯃꯤ꯫ ꯂꯥꯏꯖ ꯃꯊꯥ ꯁꯥꯅ, "ꯑꯁ, ꯁꯤꯗꯤ ꯀꯃꯥꯏ ꯇꯧꯅꯤ? ꯌꯨꯝꯗ ꯄꯥꯛ ꯆꯠꯄ ꯌꯥꯒꯗꯕ ꯃꯥꯟꯗꯦ. ꯅꯣꯡꯁꯤꯅ ꯐꯖꯅ ꯍꯥꯡꯗ꯭ꯔꯤꯕ ꯐꯥꯎꯕꯗꯤ ꯌꯥꯔꯣꯏ, ꯆꯤꯡ ꯂꯝꯕꯤ ꯑꯣꯏꯕꯅꯤꯅ." ꯑꯁꯨꯝꯅ ꯃꯈꯣꯏ ꯅꯣꯡ ꯇꯥꯁꯤꯜꯂꯛꯄ ꯑꯁꯤꯅ ꯃꯔꯝ ꯑꯣꯏꯔꯒ ꯃꯊꯥ ꯌꯥꯝꯅ ꯁꯥꯔꯝꯃꯤ꯫ ꯅꯥꯀꯜ ꯑꯃꯗꯅ ꯇꯣꯝꯕꯤꯁꯨ ꯅꯣꯡ ꯇꯥꯕ ꯑꯗꯨꯗ ꯌꯨꯝꯗ ꯍꯜꯂꯛꯂꯝꯃꯤ꯫ ꯉꯥ ꯐꯥꯐꯝꯗꯒꯤ ꯆꯦꯟꯗꯨꯅ ꯇꯣꯝꯕꯤꯅ, "ꯑꯁ, ꯅꯣꯡꯒꯤ ꯐꯤꯕꯝꯁꯤꯗꯤ ꯑꯣꯟꯊꯣꯛꯅ ꯀꯟꯅ ꯆꯨꯊꯔꯛꯑꯦꯗ ꯇꯧꯔꯤꯁꯦ, ꯌꯨꯝ ꯌꯧꯅꯅꯕ ꯆꯦꯜꯂꯛꯄ ꯐꯥꯎꯕ ꯍꯦꯛ ꯅꯪꯗꯦ, ꯄꯨꯛꯆꯣꯠ ꯆꯣꯠꯂꯤꯅꯦ ꯇꯧꯔꯤꯁꯦ." ꯇꯣꯝꯕꯤ ꯁꯨꯃꯥꯡ ꯃꯆꯥ ꯑꯗꯨꯗ ꯌꯦꯡꯗꯨꯅ, "ꯅꯣꯡꯅ ꯍꯥꯟꯅ ꯂꯣꯏꯅ ꯆꯣꯠꯈꯤꯕꯅ ꯍꯥꯜꯂꯤ, ꯐꯤꯁꯤꯡꯁꯨ ꯑꯃꯠꯇ ꯂꯧꯁꯤꯟꯕ ꯅꯪꯍꯧꯗ꯭ꯔꯦꯅꯦ ꯇꯧꯔꯤꯁꯦ, ꯄꯨꯛꯆꯣꯠ ꯆꯣꯠꯂꯦ, ꯑꯣꯟꯊꯣꯛꯄꯅꯤꯗ." ꯇꯣꯝꯕꯤ ꯏꯃꯨꯡꯂꯣꯝꯗ ꯑꯃꯨꯛ ꯆꯪꯂꯛꯇꯨꯅ ꯌꯦꯡꯂꯒ, "ꯑꯩꯒꯤ ꯏꯆꯥꯅꯨꯄꯤꯁꯦ ꯍꯧꯖꯤꯛ ꯐꯥꯎꯕ ꯍꯜꯂꯛꯇ꯭ꯔꯤ ꯃꯥꯜꯂꯤꯅꯦ ꯇꯧꯔꯤꯁꯦ." ꯇꯣꯝꯕꯤ ꯊꯋꯥꯏ ꯋꯥꯖꯅ, "ꯅꯣꯡꯁꯤꯒꯤ ꯐꯤꯕꯝꯁꯤꯗ ꯆꯤꯡꯗꯒꯤ ꯀꯨꯝꯂꯛꯄ ꯌꯥꯔꯝꯃꯔꯣꯏꯅꯦ ꯇꯧꯔꯤꯗꯣ. ꯅꯣꯡꯁꯤꯁꯨꯅꯦ ꯁꯥꯎꯅꯤꯡꯉꯤꯗ ꯑꯣꯟꯊꯣꯛꯅ. ꯅꯠꯇꯦ, ꯏꯆꯥꯅꯨꯄꯤꯗꯨꯕꯨ ꯆꯤꯡꯗꯨꯗ ꯅꯣꯡ ꯃꯇꯥ ꯑꯁꯤꯒ ꯀꯃꯥꯏ ꯂꯩꯔꯝꯗꯣꯏꯅꯣ ꯇꯧꯔꯤꯁꯤꯕꯣ." ꯇꯣꯝꯕꯤ ꯃꯆꯥꯅꯨꯄꯤꯒꯤ ꯈꯟꯕꯗ ꯃꯊꯥ ꯌꯥꯝꯅ ꯁꯥꯖꯔꯝꯃꯤ꯫ "ꯏꯆꯥꯅꯨꯄꯤꯗꯣ ꯀꯩꯁꯨ ꯇꯧꯗꯅ ꯂꯩꯔꯝꯃꯗꯤ ꯐꯈ꯭ꯔꯅꯤꯗ, ꯑꯩꯗꯤ ꯑꯣꯟꯊꯣꯛꯅ ꯄꯥꯈꯠꯈ꯭ꯔꯦꯗ." ꯑꯁꯨꯝꯅ ꯇꯧꯔꯤꯉꯩ ꯃꯔꯛꯁꯤꯗ ꯏꯃꯨꯡꯗꯁꯨ ꯅꯣꯡ ꯀꯟꯅ ꯌꯨꯁꯤꯜꯂꯛꯏ꯫ "ꯑꯁ, ꯏꯃꯨꯡꯁꯤꯗꯤ ꯂꯣꯏꯔꯦꯗꯅ ꯇꯧꯔꯤꯁꯤꯗꯤ, ꯅꯣꯡꯅ ꯄꯨꯡꯇꯥꯎ ꯇꯥꯎꯔꯦ, ꯇꯨꯝꯐꯝ ꯆꯥꯐꯝ ꯂꯣꯏꯅ ꯆꯣꯠꯂꯦ, ꯍꯧꯒꯠꯍꯧꯗꯕ ꯌꯥꯔꯔꯣꯏ ꯇꯧꯔꯤꯁꯤꯗꯤ." ꯇꯣꯝꯕꯤ ꯇꯨꯝꯕꯗ ꯁꯤꯖꯤꯟꯅꯕꯁꯤꯡ ꯑꯗꯨ ꯅꯣꯡ ꯌꯨꯕꯅ ꯌꯧꯗꯕ ꯀꯥꯆꯤꯟ ꯑꯃꯗ ꯄꯩꯁꯤꯟꯗꯨꯅ ꯊꯝꯃꯤ꯫ "ꯁꯤ ꯑꯣꯏꯔꯗꯤ ꯈꯔ ꯐꯔꯅꯤ, ꯅꯠꯇ꯭ꯔꯗꯤꯅꯦ ꯑꯍꯤꯡ ꯇꯨꯝꯗꯕ ꯇꯥꯔꯦ." ꯇꯣꯝꯕꯤ ꯆꯥꯛꯈꯨꯝꯂꯣꯝꯗ ꯑꯃꯨꯛ ꯆꯪꯂꯛꯇꯨꯅ, "ꯑꯁ, ꯁꯤꯡꯁꯤꯗꯤ ꯂꯣꯏ ꯆꯣꯠꯂꯦꯗꯅ." ꯇꯣꯝꯕꯤꯁꯤꯡꯗꯨ ꯃꯆꯤ ꯑꯃꯗ ꯅꯣꯡ ꯌꯨꯗꯕ ꯃꯐꯝ ꯑꯃꯗ ꯄꯩꯁꯤꯟꯗꯨꯅ ꯊꯅꯝꯃꯤ꯫ "ꯆꯣꯠꯇꯕ ꯈꯔꯁꯤꯅ ꯍꯣꯔꯦꯟ ꯆꯥꯛ ꯊꯣꯡꯕ ꯌꯥꯕ꯭ꯔꯥ ꯍꯥꯏꯕꯗꯨ ꯌꯦꯡꯕ ꯍꯥꯏꯕꯗꯨꯅꯤ." ꯇꯣꯝꯕꯤ ꯏꯃꯨꯡ ꯑꯗꯨꯗ ꯂꯣꯏꯁꯤꯟꯕ ꯌꯥꯕ ꯂꯣꯏꯁꯤꯜꯂꯝꯃꯤ꯫ ꯁꯣꯝꯗꯅ ꯊꯣꯏꯕꯤꯅ, "ꯅꯨꯃꯤꯠꯁꯨ ꯇꯥꯁꯜꯂꯛꯀꯗꯧꯔꯦ ꯇꯧꯔꯤꯁꯦ, ꯅꯣꯡꯁꯤꯁꯨ ꯍꯥꯡꯕ ꯀꯧꯕ ꯂꯩꯇꯦ, ꯀꯃꯥꯏ ꯇꯧꯅꯤ? ꯃꯐꯝꯁꯤꯗ ꯑꯍꯤꯡ ꯂꯦꯛꯄ ꯇꯥꯔꯕꯣ? ꯃꯐꯝꯁꯤꯗꯕꯨ ꯀꯃꯥꯏꯅ ꯑꯍꯤꯡ ꯂꯦꯛꯇꯣꯏꯅꯣ? ꯁꯤꯕ ꯇꯥꯔꯦꯃꯤ, ꯑꯩꯈꯣꯏꯕꯨ ꯀꯞꯅꯤꯡꯕꯅ ꯑꯁꯦꯡꯕ, ꯅꯣꯡꯃꯁꯨꯅꯦ ꯐꯠꯃꯟꯗꯦ." ꯂꯥꯏꯖꯅ, "ꯍꯥꯟꯅꯗꯒꯤꯗꯤ ꯈꯔ ꯈꯖꯤꯛ ꯄꯥꯊꯔꯤꯉꯩꯁꯤꯗ ꯋꯥꯔꯁꯨ ꯋꯥꯅ ꯆꯠꯍꯧꯔꯁꯤꯔꯣ?
ꯆꯠꯂꯁꯦ ꯍꯥꯏꯔꯣ? ꯅꯠꯇ꯭ꯔꯗꯤ ꯀꯃꯥꯏꯅ ꯇꯧꯗꯣꯏꯅꯣ? ꯅꯨꯃꯤꯠ ꯇꯥꯗꯣꯔꯦ. ꯃꯐꯝꯁꯤꯗ ꯑꯍꯤꯡ ꯂꯦꯛꯄꯁꯨ ꯌꯥꯒꯗꯕ ꯅꯠꯇꯦ. ꯑꯗꯨꯁꯨ ꯆꯨꯝꯃꯤꯅꯦ. ꯑꯗꯨꯅꯤ ꯋꯥꯔꯁꯨ ꯋꯥꯅ ꯆꯠꯄ ꯍꯧꯔꯁꯦ. ꯑꯁ, ꯑꯣꯟꯊꯣꯛ ꯋꯥꯅꯅꯤ ꯆꯠꯇꯣꯏꯁꯦ. ꯋꯥꯔꯁꯨ ꯋꯥꯅꯅꯦ ꯌꯨꯝ ꯌꯧꯍꯧꯕꯅ ꯐꯔꯦ. ꯑꯗꯨꯅ ꯐꯔꯦ. ꯇꯞꯅ ꯇꯞꯅ ꯆꯠꯂꯁꯦ ꯌꯦꯡꯉꯒ, ꯁꯣꯏꯉꯥꯝꯗꯅꯕ. ꯑꯁꯨꯝꯅ ꯃꯈꯣꯏ ꯅꯣꯡ ꯃꯔꯛ ꯑꯗꯨꯗ ꯇꯞꯅ ꯇꯞꯅ ꯆꯤꯡꯗꯒꯤ ꯀꯨꯝꯊꯔꯛꯄ ꯍꯧꯔꯦ. ꯁꯣꯝꯗꯅ ꯇꯣꯝꯕꯤ ꯅꯨꯃꯤꯠ ꯇꯥꯔꯕ ꯐꯥꯎꯕꯗ ꯃꯆꯥꯅꯨꯄꯤꯅ ꯂꯥꯛꯄ ꯀꯧꯕ ꯂꯩꯇ꯭ꯔꯕꯗ ꯃꯥꯡꯒꯣꯜ ꯑꯗꯨꯗ ꯐꯝꯂꯒ ꯃꯊꯥ ꯁꯥꯅ ꯂꯩꯔꯝꯃꯤ. ꯃꯆꯤꯟꯗꯁꯨ ꯁꯥꯎꯅ ꯃꯨꯔꯨꯝ ꯃꯨꯔꯨꯝ ꯁꯣꯜꯂꯤ. ꯅꯣꯡꯁꯤꯁꯨ ꯈꯔ ꯍꯦꯟꯃꯜꯂꯤ. ꯉꯥꯏꯍꯥꯛꯇꯪ ꯑꯣꯏꯔꯕꯁꯨ ꯍꯥꯡꯕ ꯌꯥꯕꯅꯤ. ꯁꯨꯡꯍꯥꯡ ꯍꯦꯛ ꯍꯥꯡꯗꯦꯕ. ꯇꯥꯟꯖꯥ ꯑꯗꯨꯗ ꯃꯆꯥꯅꯨꯄꯤ ꯂꯥꯏꯖꯁꯨ ꯃꯌꯨꯝꯗ ꯆꯪꯂꯛꯇꯨꯅ, "ꯏꯃꯥ!" ꯇꯣꯝꯕꯤ ꯃꯊꯥ ꯁꯥꯔꯝꯕꯗꯨ ꯈꯔ ꯐꯗꯨꯅ, "ꯏꯆꯥ ꯍꯜꯂꯛꯑꯦꯗꯅ." "ꯍꯣꯏ ꯏꯃꯥ." ꯂꯥꯏꯖ ꯃꯥꯅ ꯄꯨꯔꯛꯄꯁꯤꯡꯗꯨ ꯅꯥꯀꯟꯗ ꯊꯝꯃꯤ ꯃꯃꯥ ꯇꯣꯝꯕꯤꯅ. "ꯑꯗꯣ ꯀꯩꯗꯧꯕꯒꯤ ꯄꯨꯔꯛꯏꯅꯣ? ꯅꯣꯡ ꯇꯥꯔꯕꯗꯤ ꯊꯅꯝꯃꯨ ꯌꯥꯗ꯭ꯔꯣ?" "ꯀꯅꯥꯅ ꯈꯪꯕꯅꯣ ꯏꯃꯥ, ꯊꯅꯝꯃꯒ ꯍꯌꯦꯡ ꯑꯃꯨꯛ ꯂꯩꯔꯝꯗ꯭ꯔꯗꯤ." "ꯑꯗꯨꯕꯣꯕ ꯁꯤꯡꯁꯤꯒ ꯅꯣꯡꯁꯤꯗ ꯀꯃꯥꯏꯅ ꯀꯨꯝꯊꯔꯛꯀꯦ?" "ꯉꯝꯅꯅꯕ ꯀꯨꯝꯊꯔꯛꯑꯦ ꯏꯃꯥ." "ꯅꯐꯤꯅꯔꯣꯟꯗꯣ ꯍꯥꯟꯅ ꯑꯝꯇ ꯍꯣꯡꯗꯣꯛ, ꯄꯨꯡꯆꯣꯠ ꯆꯣꯠꯂꯦ, ꯁꯣꯏꯗꯅ ꯅꯥꯕ ꯇꯥꯔꯦ." "ꯍꯣꯏ ꯏꯃꯥ." ꯂꯥꯏꯖ ꯑꯆꯣꯠꯄ ꯃꯐꯤ ꯃꯔꯣꯜ ꯑꯗꯨ ꯍꯣꯡꯗꯣꯛꯏ ꯇꯣꯝꯕꯤꯅ. "ꯁꯤꯡꯁꯤꯡꯁꯤꯗꯤ ꯌꯣꯟꯕ ꯌꯥꯔꯔꯣꯏ ꯆꯣꯠꯂꯕꯅꯤꯅ ꯂꯣꯏꯅ." "ꯍꯣꯏ ꯏꯃꯥ, ꯅꯨꯡꯁꯥ ꯁꯥꯍꯜꯂꯒꯅꯦ ꯀꯪꯍꯜꯂꯒ ꯌꯣꯟꯕ ꯍꯥꯏꯕꯗꯨꯅꯤ." ꯂꯥꯏꯔꯕ ꯑꯩꯈꯣꯏꯗꯗꯤꯅꯦ ꯅꯣꯡꯁꯦ ꯑꯣꯟꯊꯣꯛꯅ ꯆꯩꯅꯥ ꯄꯤꯈ꯭ꯔꯦ." "ꯏꯃꯥ." "ꯅꯠꯇꯦ, ꯅꯪꯕꯨ ꯆꯤꯡꯗꯒꯤ ꯅꯣꯡ ꯃꯔꯛꯁꯤꯗ ꯀꯨꯝꯊꯔꯛꯏꯗꯨꯕꯨ ꯑꯁꯣꯛ ꯑꯄꯟꯒ ꯑꯝꯇ ꯌꯥꯎꯗ꯭ꯔꯣ?" "ꯈꯣꯡꯗ ꯈꯤꯇꯪꯗꯤ ꯁꯣꯛꯏ ꯏꯃꯥ, ꯌꯥꯝꯅ ꯁꯣꯛꯄꯕꯨꯗꯤ ꯅꯠꯇꯦꯗ." "ꯏꯃꯥ, ꯍꯤꯗꯥꯛ ꯁꯦꯝꯃꯒ ꯍꯥꯞꯀꯦ." "ꯌꯥꯅꯤꯗ ꯏꯃꯥ, ꯅꯣꯡ ꯍꯥꯡꯉꯒ ꯐꯖꯅ ꯇꯧꯔꯁꯤ." ꯈꯪꯗ꯭ꯔꯦꯗ ꯇꯧꯔꯤꯁꯦ." "ꯏꯃꯥ, ꯏꯃꯥꯕꯨ ꯉꯥ ꯀꯌꯥꯝ ꯐꯥꯔꯛꯀꯦ?" "ꯈꯔꯗꯤ ꯐꯥꯔꯛꯑꯦ, ꯌꯥꯝꯅ ꯐꯥꯔꯛꯇꯦ." "ꯅꯣꯡꯁꯤꯅ ꯌꯣꯟꯕ ꯆꯠꯄ ꯌꯥꯒꯗꯕ ꯃꯥꯟꯗꯦꯅꯦ ꯏꯃꯥ." "ꯅꯣꯡꯁꯤꯅ ꯍꯌꯦꯡ ꯍꯥꯡꯕꯤꯔꯗꯤ ꯐꯒꯗꯕ. ꯍꯌꯦꯡ ꯍꯥꯡꯂꯕꯗꯤ ꯈꯤꯇꯁꯨ ꯑꯁꯥ ꯎꯏ. ꯁꯨꯝ ꯆꯨꯗꯨꯅ ꯂꯩꯈ꯭ꯔꯗꯤ ꯃꯊꯥ ꯁꯥꯗꯣꯏꯅꯤ ꯇꯧꯔꯤꯁꯦ." "ꯍꯌꯦꯡ ꯐꯥꯎꯕ ꯌꯦꯡꯉꯁꯤ ꯏꯃꯥ. ꯍꯌꯦꯡ ꯐꯥꯎꯕ ꯍꯥꯡꯗ꯭ꯔꯗꯤ ꯌꯥꯏꯊꯣꯛꯄ ꯍꯥꯏꯕꯗꯨꯅꯤ." "ꯌꯥꯏꯊꯣꯛꯄꯗꯣ ꯑꯗꯨꯅ ꯍꯦꯟꯅ ꯂꯨꯗꯣꯏꯅꯤ ꯇꯧꯔꯤꯁꯦ." "ꯀꯩꯗꯧꯔꯒꯦ ꯏꯃꯥ?" "ꯏꯃꯥꯁꯨꯅꯦ ꯉꯁꯥꯏ ꯍꯜꯂꯛꯄꯗ ꯅꯣꯡ ꯊꯦꯡꯅꯩ. ꯅꯣꯡꯅꯅꯦ ꯄꯨꯡꯆꯣꯠꯅꯤ ꯆꯣꯠꯂꯤꯕꯁꯦ." "ꯑꯗꯨꯅꯦ ꯏꯃꯥ, ꯉꯁꯥꯏꯒꯤ ꯃꯑꯣꯡꯗꯨꯗꯤ ꯆꯨꯒꯗꯕꯁꯨ ꯃꯥꯟꯗꯦ." "ꯑꯗꯨꯅꯤꯅꯦꯍꯦ, ꯈꯪꯆꯨ ꯍꯦꯛꯇ ꯆꯨꯊꯔꯛꯑꯦꯗꯣ." "ꯑꯗꯨꯅꯅꯦ ꯏꯃꯥꯅ ꯍꯜꯂꯛꯄꯗ ꯆꯥꯛꯈꯨꯝꯒꯤ ꯏꯁꯤꯡꯁꯤꯡꯗꯣ ꯑꯌꯥꯝꯕꯗꯤ ꯆꯣꯠꯇꯨꯅ ꯂꯩꯔꯝꯃꯦ." "ꯑꯁ, ꯐꯖꯔꯦꯅꯦ ꯑꯗꯨꯗꯤ." "ꯑꯀꯪꯕ ꯈꯔꯕꯨꯗꯤ ꯂꯧꯁꯟꯍꯧꯏ." "ꯏꯃꯨꯡꯁꯨ ꯅꯣꯡꯅ ꯂꯣꯏꯔꯝꯃꯅꯤ." "ꯂꯣꯏꯍꯧꯔꯕꯅꯤ ꯏꯕꯦꯝ." "ꯌꯥꯝ ꯅꯨꯡꯉꯥꯏꯔꯤꯌꯦ ꯇꯧꯔꯤꯁꯦ." ꯁꯨꯃꯥꯏꯅ ꯁꯨꯝ ꯇꯧꯔꯒ ꯂꯩꯔꯗꯤ ꯈꯨꯜꯁꯦ ꯋꯥꯕꯅ ꯈꯝ ꯊꯦꯡꯉꯅꯤ." "ꯑꯗꯨꯅꯦ ꯏꯃꯥ, ꯑꯩꯈꯣꯏꯅ ꯁ꯭ꯋꯥꯏꯗ ꯌꯣꯟꯐꯝ ꯁꯨꯐꯝ ꯂꯩꯔꯕꯗꯤ ꯐꯩꯗꯣ. ꯑꯗꯨꯁꯨ ꯅꯠꯇꯦ. ꯁꯤꯡ ꯌꯣꯜꯂꯕꯁꯨ, ꯉꯥ ꯌꯣꯜꯂꯕꯁꯨ, ꯀꯩꯅꯣꯝꯇ ꯌꯣꯜꯂꯕꯁꯨ ꯈꯨꯜ ꯂꯥꯟꯅ ꯆꯠꯇꯨꯅ ꯌꯣꯟꯒꯗꯧꯔꯤꯕꯅꯤꯗꯣ." "ꯃꯥꯅꯦ ꯏꯃꯥ. ꯑꯇꯣꯞꯄ ꯏꯃꯨꯡꯒꯤ ꯅꯨꯄꯥꯁꯤꯡꯗꯤ ꯂꯥꯡꯐꯩꯗ ꯆꯠꯇꯨꯅ ꯊꯕꯛ ꯁꯨꯕꯅ ꯃꯔꯝ ꯑꯣꯏꯔꯒ ꯑꯃꯨꯛ ꯑꯃꯨꯛ ꯂꯥꯛꯄꯗ ꯁꯦꯜ ꯄꯨꯗꯨꯅ ꯂꯥꯛꯏꯗꯣ. ꯏꯃꯥ, ꯑꯩꯈꯣꯏ ꯏꯃꯨꯡꯗꯁꯨ ꯅꯨꯄꯥ ꯑꯃꯇꯪ ꯌꯥꯎꯕꯁꯨ ꯅꯠꯇꯦ. ꯏꯃꯥ ꯏꯆꯥꯅ ꯆꯠꯇꯨꯅ ꯁꯨꯕ ꯉꯝꯕꯁꯨ ꯅꯠꯇꯦ. ꯍꯤꯡꯕꯁꯦ ꯂꯨꯒꯗꯧꯔꯤꯗ." ꯂꯥꯏꯖꯅ ꯃꯃꯥꯕꯨ ꯊꯦꯝꯖꯤꯟꯕꯤꯔꯝꯃꯤ. "ꯏꯃꯥ, ꯑꯗꯨꯝꯅ ꯋꯥꯈꯜ ꯁꯣꯟꯊꯕ ꯋꯥꯈꯜꯗꯣ ꯈꯟꯒꯅꯨ. ꯀꯩꯗꯧꯅꯤ, ꯏꯁꯥ ꯋꯥꯅꯅꯕꯅꯤ, ꯋꯥꯈꯜ ꯋꯥꯅꯅꯕꯅꯤ. ꯑꯗꯨꯒꯤ ꯃꯍꯨꯠꯇ ꯅꯨꯡꯉꯥꯏꯕ ꯋꯥꯈꯜ ꯑꯣꯏꯅ ꯈꯜꯂꯣ. ꯏꯃꯥ ꯏꯆꯥꯁꯨ ꯉꯝꯅꯅꯕ ꯍꯤꯡꯂꯤꯕꯁꯤꯗꯤ ꯏꯃꯥ." "ꯏꯃꯥꯒꯤ ꯏꯕꯦꯝꯃ." "ꯏꯃꯥ, ꯉꯝꯅꯅꯕ ꯊꯦꯡꯅꯕ ꯇꯥꯔꯦꯗꯅ. ꯋꯥꯈꯜ ꯋꯥꯔꯒ ꯐꯔꯛꯀꯗꯕꯁꯨ ꯅꯠꯇꯦ." "ꯆꯨꯝꯃꯤ ꯆꯨꯝꯃꯤ ꯏꯆꯥꯅ ꯍꯥꯏꯔꯤꯕꯗꯣ." "ꯏꯃꯥ, ꯅꯨꯃꯤꯗꯥꯡꯒꯤ ꯆꯥꯛꯁꯤꯗꯤ ꯀꯃꯥꯏ ꯇꯧꯅꯤ? ꯑꯩ ꯊꯣꯡꯉꯨꯔꯣꯔꯥ?" "ꯌꯦꯡꯉꯣꯏ, ꯏꯃꯥꯅ ꯏꯆꯥ ꯍꯜꯂꯛꯄ ꯉꯥꯏꯅ ꯉꯥꯏꯅ ꯆꯨꯖꯥꯛ ꯐꯨꯠꯂꯕꯅꯤ. ꯉꯁꯤꯒꯤ ꯅꯨꯃꯤꯗꯥꯡ ꯑꯁꯤꯗꯤꯅꯦ ꯃꯁꯤ ꯑꯣꯏꯅ ꯆꯥꯔꯁꯤ." ꯂꯥꯏꯖ ꯍꯔꯥꯎ ꯍꯔꯥꯎꯅ ꯑꯗꯨꯝ ꯈꯨꯝꯂꯛꯏ. "ꯍꯣꯏ ꯏꯃꯥ." "ꯉꯁꯥꯏ ꯑꯌꯨꯛꯁꯨ ꯆꯥꯛ ꯆꯥꯔꯦ. ꯆꯦꯡꯁꯨ ꯌꯥꯝꯅ ꯂꯩꯇꯦ. ꯅꯨꯃꯤꯠ ꯅꯤꯅꯤꯗꯒꯤ ꯍꯦꯟꯅ ꯆꯥꯅꯔꯔꯣꯏ. ꯑꯗꯨꯅꯅꯦ ꯏꯃꯥꯅ ꯊꯣꯡꯗ꯭ꯔꯦ. ꯍꯌꯦꯡ ꯑꯣꯏꯅ ꯊꯣꯡꯉꯁꯤ. ꯏꯃꯥꯅ ꯈꯟꯕꯅ ꯍꯌꯦꯡꯁꯦ ꯈꯨꯜ ꯂꯥꯟꯅ ꯆꯠꯇꯨꯅ ꯄꯣꯠ ꯆꯩ ꯌꯣꯟꯗꯨꯅ ꯏꯃꯨꯡꯒꯤ ꯑꯋꯥꯠ ꯑꯄꯥꯁꯨ ꯈꯔ ꯂꯩꯔꯛꯀꯦꯅ ꯈꯟꯕꯅꯤ. ꯑꯗꯨꯕꯨ ꯅꯣꯡꯁꯤꯅ ꯑꯃꯠꯇ ꯌꯥꯍꯜꯂꯣꯏꯗꯧꯔꯤ." "ꯍꯌꯦꯡ ꯁꯣꯏꯗꯅ ꯍꯥꯡꯖꯔꯛꯑꯅꯤꯗ ꯏꯃꯥ." "ꯑꯣꯏꯔꯤꯕ ꯃꯑꯣꯡꯁꯦ ꯄꯥꯛ ꯍꯥꯡꯒꯗꯕ ꯃꯥꯟꯗꯦꯅꯦꯍꯦ." "ꯏꯃꯥ, ꯂꯥꯛꯑꯣ ꯂꯥꯛꯑꯣ, ꯆꯥꯊꯣꯛꯅꯕ ꯇꯧꯔꯨꯔꯁꯤ. ꯑꯗꯨꯒꯅꯦ ꯅꯣꯡ ꯌꯨꯗꯕ ꯖꯒꯥ ꯑꯃ ꯌꯦꯡꯗꯨꯅ ꯇꯨꯝꯅꯅꯕ ꯇꯧꯔꯁꯤ." "ꯍꯣꯏ ꯏꯃꯥ." ꯑꯁꯨꯝꯅ ꯃꯃꯥ ꯃꯆꯥꯗꯨ ꯅꯨꯃꯤꯗꯥꯡꯒꯤ ꯆꯔꯥ ꯍꯦꯟꯗꯨꯅ ꯆꯨꯖꯥꯛ ꯑꯐꯨꯠꯄꯗꯨ ꯑꯣꯏꯅ ꯆꯥꯗꯨꯅ ꯂꯦꯜꯂꯝꯃꯤ꯫
ꯑꯗꯨꯝ ꯇꯣꯏꯅ ꯇꯧꯔꯕ ꯊꯕꯛ ꯑꯣꯏꯕꯅꯤꯅ ꯃꯈꯣꯏ ꯃꯃꯥ ꯃꯆꯥꯗꯗꯤ ꯀꯩꯁꯨ ꯈꯟꯅꯔꯝꯗꯦ꯫ ꯃꯊꯪꯒꯤ ꯅꯨꯃꯤꯠꯅꯤ꯫ ꯇꯣꯝꯕꯤ ꯌꯨꯝꯒꯤ ꯃꯥꯡꯒꯣꯜ ꯑꯗꯨꯗ ꯃꯪꯗꯨꯅ ꯂꯩ ꯃꯊꯥ ꯁꯥꯅ ꯅꯣꯡꯁꯨ ꯑꯗꯨꯃꯛ ꯂꯦꯞꯇꯅ ꯆꯨꯔꯝꯃꯤ꯫ ꯂꯥꯏꯖꯁꯨ ꯏꯃꯨꯡꯗꯒꯤ ꯊꯣꯛꯂꯛꯇꯨꯅ, "ꯏꯃꯥ, ꯎꯝꯗꯨꯅ ꯑꯗꯨꯝ ꯂꯩꯔꯕꯣ?" "ꯏꯃꯥꯒꯤ ꯏꯕꯦꯝꯃ, ꯏꯃꯥ ꯃꯊꯥ ꯌꯥꯝꯅ ꯁꯥꯏ." "ꯃꯊꯥ ꯁꯥꯏ ꯍꯥꯏꯅ ꯀꯩꯗꯧꯅꯤ ꯏꯃꯥ, ꯅꯣꯡꯁꯤꯅ ꯍꯥꯡꯗ꯭ꯔꯕꯗ?" "ꯑꯗꯨꯅꯤꯅꯦ, ꯑꯗꯨꯝ ꯆꯨꯗꯨꯅ ꯂꯩ, ꯀꯝꯗꯧꯅꯤ? ꯌꯦꯡꯉꯁꯤ ꯏꯃꯥ, ꯍꯣꯔꯦꯟ ꯍꯌꯦꯡ ꯍꯥꯡꯉꯛꯄ꯭ꯔꯥ ꯍꯥꯏꯗꯅ." ꯇꯧꯒꯗꯕ ꯊꯕꯛ ꯃꯌꯥꯝꯁꯤꯅ ꯑꯃꯨꯛ ꯇꯣꯏꯕ꯫ "ꯑꯗꯣ ꯏꯃꯥ, ꯆꯥꯛ ꯆꯥꯊꯣꯛꯅꯕ ꯇꯧꯔꯨꯔꯁꯤ." "ꯆꯥꯛꯄꯨ ꯂꯣꯏꯔꯕ꯭ꯔꯣ?" "ꯂꯣꯏꯔꯦ ꯏꯃꯥ." "ꯀꯔꯤ ꯏꯟꯖꯥꯡꯅꯣ ꯇꯧꯔꯤꯗꯨꯕꯣ?" "ꯃꯅꯤꯡꯗꯒꯤ ꯍꯪꯒꯥꯝ ꯈꯔ ꯍꯦꯛꯑꯒ ꯑꯗꯨꯝ ꯊꯣꯡꯖꯤꯜꯂꯤ." "ꯁꯤꯡꯁꯨ ꯆꯦꯡꯁꯨ ꯂꯩꯔꯝꯃꯔꯣꯏꯅꯦ ꯇꯧꯔꯤꯁꯤ. ꯅꯨꯡꯁꯥ ꯁꯥꯗꯅ ꯆꯣꯠꯂꯤꯕꯁꯤꯡꯁꯤ ꯐꯧꯗꯣꯛꯀꯗꯕꯅꯤ." "ꯆꯣꯠꯂꯕꯁꯨ ꯆꯣꯠꯅ ꯊꯥꯕ ꯍꯥꯏꯕꯗꯨꯅꯤ ꯏꯃꯥ, ꯀꯩꯗꯤ ꯇꯧꯔꯨꯅꯤ? ꯆꯦꯡꯁꯨ ꯆꯔꯥ 2 ꯆꯥꯒꯗꯕꯗꯣ ꯆꯔꯥ 4 ꯊꯣꯛꯅ ꯆꯥꯔꯁꯤ, ꯈꯤꯇꯪ ꯈꯤꯇꯪ ꯊꯣꯡꯉꯒ. ꯄꯨꯛ ꯊꯟꯕ ꯊꯟꯗꯕ ꯆꯔꯥ ꯍꯦꯟꯗ꯭ꯔꯒ ꯂꯣꯏꯔꯦ ꯏꯃꯥ. ꯑꯗꯨꯅꯅꯦ, ꯁꯤ ꯐꯥꯎꯕꯒꯤ ꯃꯅꯨꯡꯗꯗꯤ ꯅꯣꯡ ꯁꯨꯃꯥꯏꯅ ꯍꯥꯡꯖꯔꯛꯑꯁꯅꯤ. ꯕꯦꯝꯃ, ꯍꯥꯡꯗ꯭ꯔꯒꯅ ꯀꯩꯅꯣ ꯀꯩꯅꯣ ꯊꯣꯛꯄ ꯑꯃ ꯇꯧꯕ ꯍꯥꯏꯕꯗꯨꯅꯤ. ꯑꯣꯟꯊꯣꯛꯅ ꯋꯥꯅ ꯍꯤꯡꯒꯗꯧꯔꯤꯗ ꯇꯧꯔꯤꯁꯦ." "ꯑꯗꯨꯃꯥꯏꯅ ꯈꯟꯒꯅꯨꯀꯣ ꯏꯃꯥ, ꯉꯝꯅꯅꯕ ꯃꯥꯌꯣꯛꯅꯕ ꯇꯥꯕꯅꯤ." ꯃꯃꯥ ꯇꯣꯝꯕꯤꯅ, "ꯐꯔꯦ ꯐꯔꯦ ꯂꯥꯛꯑꯣ, ꯆꯥꯛ ꯆꯥꯊꯣꯛꯑꯁꯤ, ꯈꯤꯇꯪ ꯑꯣꯏꯔꯁꯨ, ꯑꯗꯨꯒꯅꯦ ꯏꯃꯥ ꯊꯔꯣꯏ ꯈꯨꯟꯕ ꯆꯠꯀꯦ." "ꯅꯣꯡ ꯑꯁꯨꯛ ꯌꯥꯝꯅ ꯀꯟꯅ ꯇꯥꯕꯁꯤꯗ ꯅꯣꯡ ꯇꯥꯏ ꯍꯥꯏꯗꯅ ꯁꯨꯝ ꯂꯩꯊꯣꯛꯄ ꯌꯥꯔꯣꯏꯅꯦ ꯏꯃꯥꯒꯤ ꯏꯕꯦꯝꯃ ꯅꯪꯕꯨ. ꯆꯨꯅꯤꯡꯕ ꯆꯨꯁꯟ, ꯅꯣꯡ ꯇꯥꯕꯅꯤꯅ ꯊꯔꯣꯏꯁꯨ ꯇꯥꯔꯝꯒꯅꯤ, ꯂꯥꯏꯖꯅ. ꯅꯥꯔꯒ ꯑꯗꯨꯅ ꯍꯦꯟꯅ ꯋꯥꯔꯣꯏꯗ꯭ꯔꯣ ꯏꯃꯥ?" "ꯑꯗꯨꯁꯨ ꯆꯨꯝꯃꯤꯅꯦ. ꯅꯣꯡ ꯈꯔ ꯄꯥꯊꯔꯛꯄꯒꯤ ꯃꯑꯣꯡ ꯌꯦꯡꯂꯒ ꯆꯠꯁꯦ ꯏꯃꯥꯒ ꯏꯕꯥꯅꯤ." "ꯍꯣꯏ ꯍꯣꯏ ꯍꯣꯏ, ꯑꯗꯨꯝꯅ ꯇꯧꯔꯁꯤ." "ꯑꯗꯨꯗꯤ ꯂꯥꯛꯑꯣ ꯏꯃꯥ, ꯆꯥꯛ ꯆꯥꯔꯨꯔꯁꯤ." "ꯍꯣꯏ ꯍꯣꯏ." ꯑꯁꯨꯝꯅ ꯃꯃꯥ ꯃꯆꯥꯗꯨ ꯆꯥꯛ ꯈꯤꯇꯪ ꯌꯦꯟꯅꯗꯨꯅ ꯄꯨꯛ ꯊꯟꯕ ꯊꯟꯗꯕ ꯆꯥꯔꯝꯃꯤ꯫ ꯅꯨꯡꯊꯤꯜꯒꯤ ꯃꯇꯝꯅꯤ꯫ ꯅꯣꯡꯗꯤ ꯑꯗꯨꯃꯛ ꯆꯨꯔꯤ, ꯑꯗꯨꯕꯨ ꯈꯖꯤꯛ ꯄꯥꯊꯕꯒꯤ ꯃꯑꯣꯡ ꯑꯗꯨ ꯎꯕꯗ ꯂꯥꯏꯖꯒ ꯇꯣꯝꯕꯤꯒꯗꯨ ꯂꯧꯕꯨꯛꯇ ꯊꯔꯣꯏ ꯈꯨꯜꯂꯝꯃꯤ꯫ ꯇꯣꯝꯕꯤꯅ, "ꯊꯔꯣꯏꯁꯦ ꯀꯌꯥꯗ ꯇꯥꯔꯤꯕꯅꯣ ꯌꯦꯡꯉꯨ." "ꯍꯣꯏ ꯏꯃꯥ, ꯌꯥꯝ ꯇꯥꯏꯌꯦ. ꯏꯃꯥꯅ ꯍꯥꯏꯗ꯭ꯔꯣ, ꯅꯣꯡ ꯇꯥꯕꯅꯤꯅ ꯁꯣꯏꯗꯅ ꯇꯥꯔꯝꯒꯅꯤ ꯍꯥꯏꯗꯅ." "ꯏꯃꯥꯅ ꯍꯥꯏꯕ ꯌꯥꯝ ꯆꯨꯝꯃꯤ. ꯅꯣꯡꯁꯦ ꯀꯟꯁꯤꯜꯂꯛꯇ꯭ꯔꯤꯉꯩꯗ ꯈꯔ ꯌꯥꯝꯅꯅꯦ ꯑꯃꯨꯛꯇ ꯈꯨꯜꯍꯧꯁꯤ. ꯅꯣꯡ ꯀꯟꯁꯤꯜꯂꯛꯂꯕꯗꯤ ꯈꯨꯟꯕ ꯉꯝꯃꯣꯏ." "ꯍꯣꯏ ꯏꯃꯥ." ꯑꯁꯨꯝꯅ ꯃꯃꯥ ꯃꯆꯥꯗꯨ ꯅꯣꯡ ꯃꯔꯛ ꯑꯗꯨꯗ ꯄꯣꯊꯥꯕ ꯇꯧꯗꯅ ꯊꯔꯣꯏ ꯈꯨꯟꯗꯨꯅ ꯂꯩꯔꯝꯃꯤ꯫ ꯂꯥꯏꯖꯅ, "ꯑꯗꯣ ꯏꯃꯥ, ꯀꯩꯗꯧꯔꯒꯦ?" ꯂꯥꯏꯖꯅ ꯃꯊꯥ ꯁꯥꯅ, "ꯊꯔꯣꯏ ꯃꯌꯥꯝꯁꯦ ꯈꯨꯟꯖꯤꯜꯂꯨꯔꯒ ꯅꯣꯡꯁꯦ ꯍꯥꯡꯉꯛꯇ꯭ꯔꯗꯤ ꯄꯨꯝꯃꯒ ꯂꯣꯏ ꯃꯥꯡ ꯇꯥꯔꯤ. ꯏꯃꯥꯒ ꯑꯩꯒꯗꯤ ꯊꯔꯣꯏ ꯆꯥꯕꯁꯨ ꯅꯠꯇꯦ." "ꯃꯥꯡꯉꯣꯏꯗ. ꯅꯣꯡꯁꯦ ꯂꯦꯞꯇ꯭ꯔꯁꯨ ꯈꯔꯕꯨ ꯄꯥꯊꯔꯕꯗꯤ ꯏꯃꯥ ꯌꯣꯟꯕ ꯆꯠꯀꯦ. ꯅꯠꯇ꯭ꯔꯕꯗꯤ ꯌꯥꯔꯔꯣꯏ. ꯑꯁꯨꯝꯅ ꯁꯨꯝ ꯂꯩꯕꯗ ꯅꯣꯡ ꯇꯥꯏ ꯍꯥꯏꯅ ꯂꯩꯊꯣꯛꯂꯕꯗꯤꯅꯦ, ꯏꯃꯥ ꯏꯆꯥ ꯆꯔꯥ ꯍꯦꯟꯗꯨꯅ ꯁꯤꯕꯅ ꯍꯥꯟꯕ ꯇꯥꯔꯦ." "ꯏꯃꯥ, ꯑꯗꯨꯅꯅꯦ ꯇꯨꯃꯤꯟꯅ ꯈꯛ ꯂꯩꯊꯣꯛꯄ ꯌꯥꯗꯦ." ꯑꯁꯨꯝꯅ ꯃꯃꯥ ꯃꯆꯥꯗꯨ ꯉꯥꯏꯍꯥꯛꯇꯤ ꯊꯔꯣꯏ ꯈꯨꯜꯂꯤ꯫ ꯉꯥꯏꯍꯥꯛ ꯑꯗꯨꯗ ꯊꯔꯣꯏ ꯐꯅꯌꯥꯝꯗꯤ ꯈꯨꯜꯂꯤ꯫ ꯅꯣꯡꯅ ꯈꯔ ꯀꯟꯁꯤꯜꯂꯛꯄꯒꯤ ꯃꯑꯣꯡ ꯑꯗꯨ ꯎꯕꯗ ꯃꯃꯥ ꯇꯣꯝꯕꯤꯅ, "ꯕꯦꯝꯃ, ꯅꯣꯡꯁꯦ ꯀꯩꯅꯣꯝꯃ ꯇꯧꯔꯛꯏꯅꯦꯍꯦ. ꯀꯥꯈꯠꯅꯕ ꯇꯧꯔꯁꯤꯔꯣ?" "ꯍꯣꯏ ꯏꯃꯥ, ꯅꯨꯡꯁꯤꯠꯁꯤꯁꯨ ꯃꯑꯣꯡ ꯑꯃꯅꯤ ꯇꯧꯔꯛꯏꯁꯦ. ꯂꯥꯛꯑꯣ ꯂꯥꯛꯑꯣ, ꯌꯨꯝꯗ ꯍꯟꯕ ꯅꯪꯗꯕ ꯇꯥꯔꯦ." ꯑꯁꯨꯝꯅ ꯃꯃꯥ ꯃꯆꯥꯗꯨ ꯅꯣꯡ ꯀꯟꯁꯤꯜꯂꯛꯄ ꯑꯗꯨꯗ ꯂꯧꯕꯨꯛꯇꯒꯤ ꯃꯌꯨꯝ ꯇꯝꯅ ꯑꯃꯨꯛ ꯆꯦꯟꯈꯠꯈꯤꯔꯝꯃꯤ꯫ ꯃꯊꯪꯒꯤ ꯅꯨꯃꯤꯠꯅꯤ꯫ ꯂꯥꯏꯖꯗꯨ ꯅꯣꯡꯅ ꯌꯥꯝꯅ ꯆꯣꯠꯄꯅ ꯃꯔꯝ ꯑꯣꯏꯔꯒ ꯃꯁꯥꯗꯨ ꯅꯥꯔꯤ ꯅꯥꯔꯤ ꯇꯧꯔꯤ꯫ ꯅꯣꯡ ꯈꯖꯤꯛ ꯈꯖꯤꯛ ꯍꯥꯡꯂꯛꯄ ꯑꯗꯨꯗ ꯇꯣꯝꯕꯤꯗꯤ ꯀꯩꯊꯦꯜ ꯀꯥꯍꯧꯅꯕ ꯂꯣꯏꯁꯤꯜꯂꯤ꯫ ꯂꯥꯏꯖꯅ, "ꯏꯃꯥ, ꯅꯨꯡꯊꯤꯜꯁꯤꯗ ꯌꯥꯒꯗ꯭ꯔꯣ?" "ꯀꯩꯗꯧꯕꯩ ꯌꯥꯔꯣꯏꯗꯣꯏꯅꯣ? ꯅꯨꯡꯊꯤꯜ ꯑꯣꯏꯒꯦꯔꯥ ꯅꯨꯃꯤꯗꯥꯡ ꯑꯣꯏꯒꯦꯔꯥ, ꯅꯣꯡꯕꯨ ꯍꯥꯡꯂꯕꯗꯤ ꯍꯦꯛꯇ ꯆꯠꯀꯗꯧꯔꯤꯕꯅꯤ. ꯇꯟꯖꯥ ꯐꯪꯂꯤꯀꯥꯟꯁꯤꯗ ꯃꯇꯝ ꯆꯥꯕ ꯉꯥꯏꯔꯒ ꯂꯩꯔꯗꯤ ꯀꯃꯥꯏ ꯇꯧꯅꯤ?" "ꯑꯗꯨꯗꯤ ꯏꯃꯥ, ꯑꯩꯁꯨ ꯍꯥꯏꯐꯦꯠꯇꯪ ꯂꯣꯏꯁꯤꯜꯂꯛꯈꯤꯒꯦ." ꯋꯥꯗꯣ ꯍꯥꯏꯔꯒ ꯂꯥꯏꯖ ꯏꯃꯨꯡꯗ ꯆꯪꯈꯤꯒꯦ ꯇꯧꯏ꯫ "ꯍꯩ, ꯉꯥꯏꯈꯣꯅꯤ ꯏꯕꯦꯝꯃ." "ꯀꯩꯗꯧꯔꯒꯦ ꯏꯃꯥ?" "ꯉꯁꯤꯒꯤꯗꯤ ꯅꯪ ꯂꯥꯛꯑꯅꯨ, ꯂꯩꯍꯧꯔꯣ ꯁꯨꯝ." "ꯀꯩꯒꯤꯅꯣ ꯏꯃꯥ? ꯅꯁꯥ ꯉꯝꯗꯕꯗꯨꯗ ꯂꯥꯛꯑꯒ ꯀꯃꯥꯏ ꯇꯧꯗꯣꯏꯅꯣ?" "ꯏꯁ, ꯈꯤꯇꯪꯈꯛ ꯉꯝꯗꯕꯁꯤꯕꯨ ꯀꯩꯁꯨ ꯇꯧꯔꯣꯏꯗ ꯏꯃꯥ." "ꯑꯗꯨꯝꯅ ꯍꯥꯏꯒꯅꯨꯅꯦ, ꯈꯤꯇꯪ ꯅꯥꯕꯗꯒꯤ ꯊꯧꯁꯥꯗ꯭ꯔꯕꯗꯤ ꯍꯦꯟꯖꯤꯜꯂꯛꯀꯗꯧꯔꯤꯕꯅꯤ. ꯆꯠꯇꯧꯔꯤꯕ ꯂꯝꯕꯤꯁꯦ ꯈꯖꯤꯛ ꯈꯔꯥꯛ ꯅꯠꯇꯦ. ꯑꯗꯨꯅꯅꯦ ꯁꯣꯏꯗꯅ ꯉꯝꯃꯛꯑꯣই. ꯉꯁꯤꯒꯤꯗꯤ ꯏꯃꯥ ꯆꯠꯂꯒꯦ. ꯅꯪꯅ ꯌꯨꯝ ꯑꯁꯦ ꯁꯪꯍꯧꯔꯣꯀꯣ. ꯍꯣꯔꯦꯟ ꯑꯍꯤꯡ ꯅꯠꯇ꯭ꯔꯒ ꯍꯌꯦꯡ ꯍꯜꯂꯛꯀꯅꯤ." ꯂꯥꯏꯖꯁꯨ ꯇꯞꯅ, "ꯍꯣꯏ ꯏꯃꯥ, ꯑꯗꯣ ꯀꯩꯗꯧꯔꯒꯦ? ꯀꯅꯥ ꯀꯅꯥꯅꯣ ꯏꯃꯥꯅ ꯆꯠꯃꯤꯟꯅꯗꯣꯏꯁꯤꯕꯣ?" "ꯑꯋꯥꯡꯒꯤ ꯅꯕꯣꯛ ꯍꯣꯏꯗꯣ ꯂꯣꯏꯅ ꯌꯥꯎꯗꯣꯏꯅꯤꯅꯦ. ꯅꯅꯦ ꯍꯣꯏꯁꯨ ꯂꯣꯏꯅ ꯌꯥꯎꯗꯣꯏꯅꯤ, ꯑꯩꯈꯣꯏ ꯌꯥꯝꯃꯤ." "ꯍꯣꯏ ꯏꯃꯥ, ꯑꯗꯨꯗꯤ ꯏꯃꯥ ꯆꯠꯂꯨꯈꯤꯒꯦꯀꯣ, ꯅꯪ ꯅꯤꯡꯊꯤꯅ ꯂꯩꯔꯝꯃꯨ." "ꯍꯣꯏ ꯏꯃꯥ, ꯐꯔꯦ ꯐꯔꯦ."
ꯑꯁꯨꯝꯅ ꯇꯣꯝꯕꯤꯗꯨ ꯆꯠꯈ꯭ꯔꯦ꯫ ꯌꯨꯝ ꯑꯗꯨꯗ ꯃꯇꯣꯝꯇ ꯂꯥꯏꯖ ꯂꯩꯔꯝꯃꯤ꯫ ꯑꯗꯨꯝꯅ ꯂꯩꯔꯤꯉꯩꯗ ꯃꯈꯣꯏꯗ ꯊꯣꯏꯕꯤꯁꯨ ꯂꯥꯛꯇꯨꯅ, "ꯂꯥꯏꯖꯥ, ꯍꯩꯃꯥ ꯊꯣꯏꯕꯤ, ꯑꯩꯗꯤ ꯆꯠꯄꯗꯣ ꯅꯪꯁꯨ ꯌꯥꯎꯕ꯭ꯔꯥꯅ ꯈꯜꯂꯒ ꯌꯥꯎꯔꯝꯗ꯭ꯔꯦ꯫ ꯅꯣꯏ ꯃꯥ ꯍꯣꯏ ꯊꯦꯡꯅꯩꯌꯦ꯫ ꯅꯣꯏꯗꯤ ꯆꯠꯇ꯭ꯔꯕꯣ ꯀꯅꯥꯝꯇ?" "ꯑꯩꯈꯣꯏꯒꯤꯗꯤ ꯇꯥꯆꯧ ꯑꯣꯏꯅ ꯆꯠꯈ꯭ꯔꯦ." "ꯐꯔꯦꯅꯦ ꯑꯗꯨꯅ꯫ ꯑꯗꯨ ꯀꯩꯗꯧꯔꯒꯦ ꯉꯁꯤ ꯅꯪꯅ ꯆꯠꯄ ꯌꯥꯎꯗ꯭ꯔꯤꯁꯤꯅ? ꯑꯩꯗꯤ ꯅꯪ ꯌꯥꯎꯔꯗꯤ ꯑꯩꯁꯨ ꯌꯥꯎꯒꯦꯅ ꯈꯜꯂꯤꯅꯤ." "ꯑꯩꯅꯗꯤ ꯌꯥꯎꯒꯦ ꯍꯥꯏꯕꯅꯤ, ꯏꯃꯥꯅ ꯌꯥꯗꯕ,ꯏꯁꯥ ꯈꯔ ꯅꯨꯡꯉꯥꯏꯇꯕ ꯑꯗꯨꯒꯤ." "ꯍꯩꯃꯥ, ꯀꯌꯥꯝ ꯀꯟꯅ ꯅꯨꯡꯉꯥꯏꯇ꯭ꯔꯤꯅꯣ?" "ꯌꯥꯝ ꯀꯟꯅ ꯅꯨꯡꯉꯥꯏꯇꯕꯗꯤ ꯅꯠꯇꯦꯗ, ꯈꯤꯇꯪꯅꯤ꯫ ꯅꯣꯡ ꯇꯥꯕꯅꯤꯅ ꯑꯩꯁꯨ ꯅꯣꯏꯗ ꯂꯥꯛꯀꯦ ꯇꯧꯕꯁꯦ ꯌꯥꯗꯕ. ꯉꯁꯤ ꯈꯔ ꯍꯥꯡꯕꯁꯤꯗ ꯂꯥꯛꯏꯁꯤꯅꯤ." "ꯅꯣꯡꯁꯦ ꯌꯥꯝ ꯐꯠꯇꯦꯗ, ꯑꯁꯦꯡꯕ. ꯇꯨ ꯅꯍꯥꯟ ꯏꯕꯥꯅꯤꯅ ꯊꯤꯔꯨꯕꯁꯤꯡꯗꯣ ꯍꯧꯖꯤꯛꯇ ꯐꯧꯗꯣꯛꯄꯗ ꯉꯥꯏꯔꯤ꯫ ꯑꯩꯁꯨ ꯐꯧꯗꯣꯛꯑꯝꯃꯒꯅꯤ ꯅꯣꯏꯗ ꯂꯥꯛꯏꯁꯦ꯫ ꯁꯤ ꯐꯥꯎꯕ ꯀꯪꯕ ꯉꯝꯒꯗ꯭ꯔꯥ ꯈꯪꯗꯦ, ꯅꯨꯡꯁꯥꯅꯦꯅ ꯐꯖꯅ ꯁꯥꯕꯁꯨ ꯑꯣꯏꯗꯦ." "ꯑꯗꯨꯅꯦ ꯂꯥꯏꯖ ꯏꯕꯦꯝꯃ, ꯃꯊꯥ ꯁꯥꯏꯗ ꯇꯧꯔꯤꯁꯦ꯫ ꯅꯣꯏꯗꯤ ꯌꯨꯝꯗꯣ ꯀꯩꯝꯇ ꯇꯧꯍꯧꯗ꯭ꯔꯣ? ꯑꯩꯈꯣꯏꯗꯤ ꯂꯣꯏꯔꯦ, ꯄꯨꯡꯇꯥꯎꯅꯦ ꯇꯥꯎꯔꯤꯁꯦ." "ꯑꯗꯨꯒꯤꯗꯤ ꯑꯩꯈꯣꯏꯒꯤꯗꯤ ꯀꯩꯁꯨ ꯇꯧꯗꯤꯌꯦ. ꯅꯣꯏꯒꯤꯗꯤ ꯇꯥꯆꯧꯅ ꯐꯖꯅ ꯁꯦꯝꯖꯤꯟꯕꯤꯕꯅꯤꯅ." "ꯑꯩꯅꯅꯦ ꯑꯩꯈꯣꯏ ꯇꯥꯆꯧꯗ ꯍꯥꯏꯕꯅꯤ ꯅꯣꯏꯒꯤꯁꯨ ꯁꯦꯝꯖꯤꯟꯅꯕ ꯍꯥꯏꯗꯅ. ꯑꯗꯅꯦ ꯊꯕꯛ ꯁꯨꯡꯁꯪ ꯁꯪꯗ꯭ꯔꯤꯕꯁꯤꯅꯤ." "ꯑꯗꯨꯅꯤ, ꯂꯩꯇ ꯂꯥꯏꯔꯕ ꯇꯥꯟꯕ ꯆꯠꯅꯕꯅꯤꯅ ꯅꯨꯄꯥꯁꯤꯡꯁꯨ ꯈꯨꯜꯗ ꯑꯃꯠꯇ ꯂꯩꯇꯦ. ꯑꯩꯈꯣꯏ ꯈꯨꯜꯁꯦ ꯌꯨꯝ ꯌꯥꯝꯅꯁꯨ ꯇꯥꯗꯦ. ꯑꯗꯨꯒ ꯅꯨꯡꯉꯥꯏꯕ ꯏꯃꯨꯡꯁꯨ ꯑꯃꯠꯇ ꯂꯩꯇꯦ. ꯑꯋꯥꯕꯒꯤ ꯑꯋꯥꯕ ꯉꯥꯛꯇ ꯌꯦꯡꯉꯨꯕꯗ. ꯑꯁꯦꯡꯕꯒꯤꯅꯦ ꯊꯣꯏꯕꯤ, ꯑꯩꯈꯣꯏ ꯈꯨꯜꯁꯦ ꯌꯥꯝꯅ ꯋꯥꯏꯀꯣ. ꯑꯩꯗꯤꯅꯦ ꯂꯩꯅꯤꯡꯉꯛꯇ꯭ꯔꯕꯅꯤ. ꯂꯩꯅꯤꯡꯗꯦ ꯍꯥꯏꯗꯅ ꯀꯗꯥꯏꯗꯕꯨ ꯂꯩꯔꯨꯅꯤ? ꯑꯗꯨꯕꯨꯗꯤ ꯆꯨꯝꯕ. ꯑꯩꯈꯣꯏꯗꯤꯅꯦ ꯆꯦꯡꯒ ꯑꯝꯇ ꯂꯩꯍꯧꯗ꯭ꯔꯦ ꯏꯕꯦꯝꯃ. ꯇꯥꯆꯧꯅ ꯆꯠꯄꯗ ꯆꯦꯡ ꯂꯧꯔꯛꯑꯣꯅ ꯍꯥꯏꯈꯤꯕꯅꯤ. ꯑꯩꯈꯣꯏꯒꯤꯁꯨ ꯂꯩꯇ꯭ꯔꯦ, ꯏꯃꯥꯅ ꯍꯜꯂꯛꯄꯗ ꯂꯧꯔꯛꯀꯅꯤ. ꯍꯣꯔꯦꯟ ꯅꯨꯃꯤꯗꯥꯡꯗꯤ ꯄꯥꯟ ꯐꯨꯠꯂꯒꯅꯦ ꯆꯥꯗꯣꯏꯁꯦ ꯑꯩꯈꯣꯏꯗꯤ. ꯑꯩꯈꯣꯏꯒꯤꯗꯤꯅꯦ ꯄꯥꯟꯁꯨ ꯂꯩꯇꯦ, ꯆꯨꯖꯥꯛꯅꯦ ꯐꯨꯠꯇꯣꯏꯁꯦ." ꯋꯥꯗꯨ ꯍꯥꯏꯔꯒ ꯑꯅꯤꯗꯨ ꯅꯣꯛꯃꯤꯟꯅꯩ ꯂꯥꯏꯖꯅ꯫ "ꯑꯗꯣ ꯅꯣꯡꯁꯨ ꯍꯥꯡꯉꯤꯉꯩꯁꯤꯗ ꯏꯕꯥꯅꯤ ꯁꯤꯡ ꯆꯟꯕ ꯆꯠꯂꯨꯁꯤꯔꯣ?" ꯊꯣꯏꯕꯤꯅ, "ꯀꯩꯅꯣ ꯅꯪꯕꯨ ꯅꯁꯥ ꯉꯝꯗꯦ ꯍꯥꯏꯗꯥꯏꯅꯦ? ꯑꯗꯨ ꯑꯣꯏꯁꯨ ꯌꯥꯝ ꯀꯟꯅ ꯉꯝꯗꯕ ꯅꯠꯇꯦ. ꯅꯣꯡ ꯍꯥꯡꯉꯤꯉꯩꯁꯤꯗ ꯆꯠꯍꯧꯔꯁꯦ." "ꯑꯩꯅ ꯍꯦꯟꯅ ꯁꯨꯅꯤꯡꯉꯤꯕꯅꯦ, ꯑꯗꯣ ꯌꯥꯔꯣꯏ. ꯅꯣꯡꯁꯨ ꯐꯖꯅ ꯍꯥꯡꯗꯕꯅꯤꯅ ꯅꯨꯡꯁꯥ ꯁꯥꯗꯅ ꯇꯧꯕꯁꯨ ꯅꯠꯇꯦ. ꯆꯤꯡ ꯀꯥꯕ ꯌꯥꯈꯤꯔꯣꯏ, ꯂꯣꯏꯅ ꯆꯣꯠꯄ ꯅꯥꯟꯕ ꯇꯧꯔꯝꯈꯤꯅꯤ." "ꯑꯗꯨꯕꯨꯗꯤ ꯆꯨꯝꯃꯤ. ꯑꯗꯒꯤ ꯆꯣꯠꯄ ꯃꯔꯛꯇꯨꯗ ꯀꯃꯥꯏꯅ ꯁꯤꯡ ꯊꯤꯅꯤ? ꯑꯗꯨ ꯑꯣꯏꯔꯒꯅ ꯉꯥ ꯐꯥꯎꯁꯤꯔꯥ? ꯂꯥꯏꯖꯥ, ꯉꯁꯤꯒꯤꯗꯤ ꯄꯣꯊꯥꯔꯁꯦ. ꯏꯁꯥ ꯀꯟꯕ ꯍꯥꯏꯕꯁꯤꯅ ꯃꯔꯨꯅꯤ. ꯁꯨꯅꯤꯡꯂꯤꯕ ꯃꯌꯥꯝꯗꯣ ꯏꯁꯥꯅ ꯅꯥꯔꯛꯑꯕꯗꯤ ꯂꯣꯏꯔꯦ. ꯑꯗꯨꯅꯅꯦ ꯁꯨꯕ ꯉꯝꯒꯗꯕ ꯅꯠꯇꯦꯅꯦ ꯅꯪꯕꯨ." ꯂꯥꯏꯖꯁꯨ ꯇꯞꯅ, "ꯉꯁꯤꯒꯤꯗꯤ ꯄꯣꯊꯥꯔꯁꯦ. ꯑꯗꯨꯅꯤ, ꯑꯗꯨꯃꯥꯏꯅ ꯍꯥꯏꯕꯗꯣ ꯈꯔ ꯏꯟꯅꯁꯦꯕ." ꯂꯥꯏꯖ ꯃꯈꯥ ꯇꯥꯗꯨꯅ, "ꯑꯗꯣ ꯍꯣꯔꯦꯟ ꯇꯨꯝꯕꯗꯣ ꯏꯕꯥꯅꯤ ꯄꯨꯟꯅ ꯇꯨꯝꯁꯦ ꯍꯥꯏꯔꯣ?" "ꯍꯣꯔꯦꯟꯗꯤ ꯏꯇꯣꯝꯇ ꯇꯥꯔꯅꯤ. ꯇꯨꯝꯃ ꯂꯣꯏꯔꯦ ꯀꯩꯅꯣ. ꯅꯨꯡꯊꯤꯜꯗꯣ ꯆꯠꯈꯤꯕꯅꯤꯅ ꯍꯣꯔꯦꯟ ꯑꯍꯤꯡ ꯍꯜꯂꯛꯀꯗꯕ ꯃꯥꯟꯗꯦ. ꯍꯌꯦꯡ ꯍꯜꯂꯛꯀꯗꯕ ꯃꯥꯜꯂꯤ." "ꯍꯣꯔꯦꯟꯗꯤ ꯀꯩꯁꯨ ꯍꯜꯂꯛꯑꯔꯣꯏ. ꯅꯣꯡꯁꯦ ꯆꯨꯔꯛꯇꯗꯤ ꯐꯈ꯭ꯔꯅꯤꯗ." "ꯑꯗꯨꯅꯤ, ꯑꯗꯣ ꯑꯩꯁꯨ ꯌꯨꯝꯗ ꯆꯠꯂꯨꯈꯤꯒꯦ. ꯊꯕꯛ ꯂꯣꯏꯁꯤꯜꯂꯝꯂꯒ ꯅꯣꯏꯗ ꯑꯃꯨꯛ ꯂꯥꯛꯀꯦ." "ꯍꯣꯏ, ꯑꯗꯨꯗꯤ ꯑꯩ ꯆꯠꯂꯦꯀꯣ." ꯑꯁꯨꯝꯅ ꯊꯣꯏꯕꯤꯁꯨ ꯑꯃꯨꯛ ꯃꯌꯨꯝꯂꯣꯝꯗ ꯆꯠꯈ꯭ꯔꯦ꯫ ꯂꯥꯏꯖ ꯃꯁꯥ ꯉꯝꯗꯦ ꯍꯥꯏꯅ ꯇꯨꯃꯤꯟꯅ ꯂꯩꯊꯣꯛꯂꯝꯗꯦ. ꯅꯣꯡ ꯍꯥꯡꯂꯤꯉꯩ ꯃꯇꯝ ꯑꯁꯤꯗ ꯂꯣꯏꯁꯤꯟꯕ ꯌꯥꯕ ꯊꯕꯛꯁꯤꯡ ꯂꯣꯏꯁꯤꯟꯖꯔꯝꯃꯤ꯫ ꯅꯣꯡꯅ ꯃꯔꯝ ꯑꯣꯏꯔꯒ ꯆꯣꯠꯈꯤꯕꯁꯤꯡ ꯑꯗꯨ ꯂꯣꯏꯅ ꯐꯧꯗꯣꯛꯂꯝꯃꯤ꯫ ꯅꯨꯡꯁꯥ ꯌꯥꯝꯅ ꯀꯟꯅ ꯁꯥꯔꯨꯕꯗꯤ ꯅꯠꯇꯦ꯫ ꯑꯍꯤꯡꯒꯤ ꯃꯇꯝꯅꯤ ꯂꯥꯏꯖꯒ ꯊꯣꯏꯕꯤꯒꯗꯨ ꯇꯨꯃꯤꯟꯅꯔꯤ꯫ ꯑꯍꯤꯡꯒꯤ ꯃꯇꯝ ꯑꯗꯨꯗ ꯅꯣꯡ ꯀꯟꯅ ꯆꯨꯔꯛꯂꯝꯃꯤ꯫ ꯅꯣꯡ ꯀꯟꯅ ꯆꯨꯔꯛꯄꯅ ꯃꯔꯝ ꯑꯣꯏꯔꯒ ꯂꯥꯏꯖ ꯇꯨꯝꯂꯝꯕꯗꯒꯤ ꯍꯧꯒꯠꯂꯛꯏ꯫ ꯂꯥꯏꯖ ꯃꯊꯃꯣꯏꯗ ꯃꯤꯄꯥꯏꯅ, "ꯅꯣꯡꯁꯤꯗꯤ ꯑꯃꯨꯛ ꯆꯨꯊꯔꯛꯑꯦꯗꯅ, ꯀꯃꯥꯏꯅ ꯇꯧꯅꯤ?" ꯅꯣꯡꯅ ꯀꯟꯅ ꯆꯨꯔꯛꯄꯗꯨꯗ ꯊꯣꯏꯕꯤꯁꯨ ꯍꯧꯒꯠꯂꯛꯇꯨꯅ, "ꯂꯥꯏꯖ, ꯊꯣꯏꯕꯤ, ꯅꯣꯡꯁꯤ ꯑꯃꯨꯛ ꯆꯨꯊꯔꯛꯑꯦ." "ꯑꯗꯨꯅꯤ, ꯑꯩꯗꯤ ꯍꯥꯡꯗꯧ ꯃꯥꯜꯂꯨꯔꯒ ꯅꯣꯡ ꯅꯤꯅꯤꯇꯪꯗꯤ ꯍꯥꯡꯕ ꯌꯥꯕꯅꯤ." "ꯏꯃꯥꯗꯨꯕꯨ ꯀꯃꯥꯏꯅ ꯇꯧꯔꯝꯅꯤ?" ꯊꯣꯏꯕꯤꯅ ꯊꯦꯝꯖꯤꯟꯕꯤꯗꯨꯅ, "ꯀꯩꯁꯨ ꯇꯧꯔꯝꯃꯣꯏꯗ, ꯑꯗꯨꯒꯤꯗꯤ ꯃꯈꯣꯏ ꯃꯌꯥꯝ ꯁꯨꯔꯤꯗꯨꯗꯤ." "ꯊꯣꯏꯕꯤ, ꯑꯩ ꯌꯥꯝ ꯄꯥꯈꯠꯂꯤ." "ꯄꯥꯈꯠꯀꯅꯨ, ꯑꯩꯈꯣꯏ ꯇꯥꯆꯧꯍꯣꯏꯁꯨ ꯌꯥꯎꯈ꯭ꯔꯤꯗꯨꯗꯤ." ꯂꯥꯏꯖ ꯇꯨꯃꯤꯟꯅ ꯑꯃꯨꯛ ꯂꯩ꯫ ꯊꯣꯏꯕꯤꯅ, "ꯃꯆꯤ ꯑꯃꯗ ꯃꯣꯏ ꯄꯨꯂꯞ ꯂꯩꯖꯔꯝꯃꯁꯅꯤ. ꯏꯃꯥꯅ ꯌꯥꯗ꯭ꯔꯁꯨ ꯌꯥꯗꯅ ꯑꯩ ꯉꯝꯗꯅ ꯏꯟꯅꯖꯔꯝꯃꯁꯨ ꯐꯒꯗꯕꯅꯤ." "ꯑꯁ, ꯀꯩꯁꯨ ꯇꯧꯔꯣꯏꯃꯤ ꯅꯪꯕꯣ." ꯂꯥꯏꯖ ꯈꯨꯝꯗꯦ, ꯇꯨꯃꯤꯟ ꯂꯩ꯫ ꯊꯣꯏꯕꯤꯅ, "ꯀꯩꯁꯨ ꯅꯨꯡꯉꯥꯏꯇꯕ ꯈꯟꯖꯤꯜꯂꯨꯔꯅꯨ. ꯃꯌꯥꯝ ꯑꯃ ꯆꯠꯈꯤꯕꯅꯤꯅꯅꯦ, ꯃꯣꯏ ꯊꯣꯛꯄ ꯁꯣꯏꯗꯅ ꯄꯨꯟꯁꯤꯟꯅꯔꯒ ꯂꯩꯔꯝꯒꯅꯤ. ꯇꯨꯝꯅꯅꯕ ꯇꯧꯔꯁꯤ ꯂꯥꯛꯑꯣ." ꯂꯥꯏꯖ ꯇꯞꯅ,
ꯊꯣꯏꯕꯤ, ꯑꯩ ꯇꯨꯝꯁꯤꯟꯕ ꯌꯥꯒꯗꯕ ꯃꯥꯟꯗ꯭ꯔꯤ. ꯂꯥꯏꯖꯥ, ꯑꯩ ꯃꯄꯥꯟꯗ ꯏꯃꯥꯕꯨ ꯍꯜꯂꯛꯄ ꯉꯥꯏꯔꯨꯒꯦ. ꯋꯥꯗꯣ ꯍꯥꯏꯔꯒ ꯂꯥꯏꯖꯥ ꯍꯧꯒꯠꯇꯨꯅ ꯊꯣꯛꯈ꯭ꯔꯦ. ꯅꯣꯡꯁꯤꯁꯨꯅꯦ, ꯃꯕꯨꯛ ꯀꯌꯥ ꯐꯕ ꯅꯣꯡꯗꯤ ꯅꯠꯇꯦ ꯃꯁꯤ. ꯁꯣꯝꯗꯅ ꯂꯥꯏꯖꯥ ꯃꯥꯡꯒꯣꯜ ꯑꯗꯨꯗ ꯐꯝꯗꯨꯅ ꯃꯃꯥꯕꯨ ꯍꯜꯂꯛꯄ ꯉꯥꯏꯔꯝꯃꯤ. ꯊꯣꯏꯕꯤꯁꯨ ꯃꯄꯥꯟꯗ ꯊꯣꯛꯂꯛꯇꯨꯅ, ꯂꯥꯏꯖꯥ, ꯊꯣꯏꯕꯤ, ꯏꯃꯥꯗꯣ ꯁꯨꯡꯁꯣꯏ ꯁꯣꯏꯗꯅ ꯆꯣꯠꯂꯝꯃꯅꯤ. ꯂꯥꯏꯖꯥ, ꯑꯩꯁꯨ ꯀꯩ ꯍꯥꯏꯒꯗꯕꯅꯣ ꯈꯪꯗ꯭ꯔꯦ. ꯏꯃꯥ ꯑꯁꯣꯟꯕꯤꯗꯣ ꯅꯣꯡ ꯃꯔꯛꯇꯨꯗ. ꯊꯣꯏꯕꯤ ꯇꯨꯃꯤꯟ ꯂꯩ. ꯀꯩꯒꯤꯅꯣ ꯅꯪꯅ ꯍꯧꯒꯠꯂꯛꯏꯗꯨꯕꯣ? ꯑꯩꯁꯨ ꯇꯨꯝꯅꯤꯡꯕꯒ ꯑꯝꯇ ꯐꯥꯎꯗ꯭ꯔꯦꯗ. ꯊꯣꯏꯕꯤ, ꯍꯌꯦꯡ ꯅꯣꯡꯍꯦꯛ ꯉꯥꯟꯕꯒ ꯏꯃꯥꯒ ꯆꯠꯃꯤꯟꯅꯈꯤꯕ ꯃꯤꯁꯤꯡ ꯑꯗꯨꯒꯤ ꯌꯨꯝꯗ ꯆꯪꯉꯒ ꯍꯪꯉꯨꯁꯦ. ꯂꯥꯏꯖꯥꯁꯨ ꯍꯣꯏ ꯍꯥꯏꯅ ꯃꯀꯣꯛꯇꯣ ꯅꯣꯝꯃꯤ ꯊꯣꯏꯕꯤꯅ. ꯑꯗꯣ ꯆꯨꯖꯥꯛ ꯑꯐꯨꯠꯄꯗꯣ ꯂꯩꯍꯧꯔꯤꯕꯣ? ꯑꯩ ꯆꯥꯛ ꯂꯥꯝꯈꯠꯂꯛꯏ ꯑꯍꯤꯡꯁꯤꯗ. ꯂꯩꯍꯧꯕꯅꯤ, ꯌꯥꯝꯅ ꯂꯩꯍꯧꯕꯅꯤ, ꯆꯥꯔꯨꯔꯣ. ꯅꯪꯒꯤꯁꯨ ꯄꯨꯊꯣꯔꯛꯀꯦ. ꯂꯥꯏꯖꯥ ꯃꯀꯣꯛ ꯍꯥꯏꯗꯨꯅ, ꯑꯩꯗꯤ ꯆꯥꯅꯤꯡꯗꯦ, ꯅꯪ ꯑꯗꯨꯝ ꯆꯥꯎꯔꯣ. ꯐꯔꯦ, ꯑꯗꯨꯗꯤ ꯑꯩ ꯆꯥꯔꯨꯈꯤꯒꯦ. ꯋꯥꯗꯣ ꯍꯥꯏꯔꯒ ꯊꯣꯏꯕꯤꯗꯨ ꯏꯃꯨꯡꯗ ꯆꯪꯈꯤ. ꯂꯥꯏꯖꯥꯗꯤ ꯃꯃꯥꯒꯤ ꯈꯟꯕꯗ ꯃꯥꯡꯒꯣꯜ ꯑꯗꯨꯗ ꯅꯨꯡꯉꯥꯏꯇꯅ ꯐꯝꯍꯧꯔꯤ. ꯃꯊꯪꯒꯤ ꯅꯨꯃꯤꯠꯅꯤ. ꯂꯥꯏꯖꯥ ꯃꯊ꯭ꯋꯥꯏ ꯋꯥꯅ ꯃꯃꯥꯕꯨ ꯍꯜꯂꯛꯄ ꯉꯥꯏꯗꯨꯅ ꯂꯩ. ꯅꯣꯡꯁꯨ ꯑꯗꯨꯃꯛ ꯂꯦꯞꯇꯅ ꯆꯨꯔꯝꯃꯤ. ꯉꯔꯥꯡ ꯑꯍꯤꯡ ꯆꯨꯈꯤꯕ ꯑꯗꯨꯅ ꯂꯥꯏꯖꯥ ꯏꯃꯨꯡꯗ ꯆꯪꯕ ꯇꯧꯗꯅ ꯃꯄꯥꯟꯗꯨꯗ ꯃꯃꯥꯕꯨ ꯍꯜꯂꯛꯄ ꯉꯥꯏꯖꯔꯝꯃꯤ. ꯃꯆꯤꯟꯗꯁꯨ ꯃꯨꯔꯨꯝ ꯃꯨꯔꯨꯝ ꯁꯣꯟꯖꯩ ꯃꯃꯥꯕꯨ ꯀꯩꯁꯨ ꯇꯧꯗꯅꯕ ꯍꯥꯏꯗꯨꯅ. ꯑꯌꯨꯛꯀꯤ ꯆꯥꯛ ꯐꯥꯎꯕ ꯊꯣꯡꯗꯨꯅ ꯊꯅꯝꯂꯒ ꯆꯥꯔꯝꯗꯦ. ꯅꯨꯡꯊꯤꯜꯒꯤ ꯃꯇꯝ ꯌꯧꯔꯛꯂꯕ ꯐꯥꯎꯕꯗ ꯃꯃꯥꯅ ꯍꯜꯂꯛꯇ꯭ꯔꯕꯗ ꯂꯥꯏꯖꯥ ꯋꯥꯈꯜ ꯋꯥꯖꯅ, ꯉꯁꯤꯁꯨ ꯍꯜꯂꯛꯑꯔꯣꯏꯗꯕ ꯖꯥꯠꯂ ꯏꯃꯥꯁꯤꯕꯣ? ꯑꯗꯨꯝꯅ ꯂꯩꯔꯤꯉꯩ ꯇꯣꯝꯕꯤꯗꯨ ꯊꯣꯡꯒꯥꯜꯂꯣꯝꯗ ꯆꯦꯟꯁꯤꯜꯂꯛꯏ. ꯃꯗꯨ ꯎꯕꯗ ꯂꯥꯏꯖꯥ ꯍꯔꯥꯎꯅ, ꯏꯃꯥ! ꯇꯣꯝꯕꯤ ꯃꯁꯥ ꯄꯨꯝꯕ ꯄꯨꯝꯆꯣꯠ ꯆꯣꯠꯂꯤ. ꯏꯃꯥ, ꯁꯦ ꯐꯤꯔꯣꯟꯁꯤꯡꯁꯦ ꯍꯥꯟꯅ ꯑꯝꯇ ꯍꯣꯡꯇꯣꯛꯎ. ꯇꯣꯝꯕꯤꯁꯨ ꯃꯐꯤ ꯃꯔꯣꯜꯗꯨ ꯊꯨꯅ ꯍꯣꯡꯇꯣꯛꯏ. ꯂꯥꯏꯖꯥ ꯃꯃꯥꯒꯤ ꯃꯀꯣꯛ ꯑꯆꯣꯠꯄꯗꯨ ꯇꯩꯊꯣꯛꯄꯤꯔꯝꯃꯤ. ꯀꯣꯛ ꯆꯤꯛꯇꯅ ꯂꯣꯏꯕ ꯇꯥꯔꯤ ꯏꯃꯥꯅ. ꯏꯃꯥ ꯀꯩꯁꯨ ꯇꯧꯔꯣꯏꯗ. ꯂꯥꯏꯖꯥ ꯃꯃꯥꯒꯤ ꯑꯆꯣꯠꯄꯁꯤꯡ ꯑꯗꯨꯕꯨ ꯇꯩꯊꯣꯛꯅꯕ ꯍꯣꯠꯅꯔꯝꯃꯤ. ꯇꯣꯝꯕꯤꯅ, ꯌꯥꯔꯦ ꯌꯥꯔꯦ, ꯏꯃꯥ ꯇꯧꯖꯔꯒꯦ. ꯅꯣꯡꯁꯤꯗ ꯑꯩꯗꯤ ꯀꯌꯥꯗ ꯄꯥꯈꯠꯂꯨꯔꯦ ꯏꯃꯥ. ꯏꯃꯥꯁꯨ ꯈꯪꯉꯦ ꯅꯪ ꯄꯥꯈꯠꯂꯝꯒꯅꯤ ꯍꯥꯏꯕ. ꯑꯍꯤꯡꯁꯨ ꯇꯨꯝꯕ ꯌꯥꯗ꯭ꯔꯤꯅꯦ ꯏꯃꯥ. ꯅꯇꯣꯝꯇ ꯇꯨꯝꯕ꯭ꯔꯣ? ꯀꯅꯥꯒ ꯇꯨꯝꯒꯦ? ꯑꯗꯨꯒꯤꯕꯨꯗꯤ ꯊꯣꯏꯕꯤꯒ ꯇꯨꯝꯃꯤ. ꯃꯥꯁꯨ ꯍꯟꯈꯤꯕ ꯀꯨꯏꯗ꯭ꯔꯤ. ꯃꯈꯣꯏꯒꯤ ꯇꯥꯆꯧꯁꯨ ꯍꯜꯂꯛꯍꯧꯔꯕꯅꯤ. ꯅꯣꯡ ꯃꯔꯛꯁꯤꯗ ꯄꯣꯠ ꯆꯩꯕꯨ ꯌꯣꯟꯕ ꯌꯥꯕ꯭ꯔꯣ ꯏꯃꯥ? ꯑꯗꯨꯒꯤꯗꯤ ꯌꯥꯏꯗ. ꯑꯩꯈꯣꯏꯅ ꯑꯥꯗ ꯌꯧꯕꯗ ꯅꯣꯡ ꯇꯥꯗꯤꯌꯦ. ꯏꯃꯥꯅ ꯄꯨꯕ ꯄꯣꯠ ꯆꯩꯁꯤꯡꯗꯤ ꯅꯣꯡ ꯇꯥꯗ꯭ꯔꯤꯉꯩꯗ ꯂꯣꯏꯅ ꯌꯣꯟꯕ ꯂꯣꯏꯈ꯭ꯔꯦ. ꯃꯌꯥꯝꯅ ꯄꯥꯝꯅꯗꯨꯅ ꯇꯥꯞ ꯇꯥꯞ ꯂꯥꯛꯅꯈ꯭ꯔꯦꯗ. ꯑꯁ, ꯑꯩꯅꯗꯤ ꯑꯝꯇ ꯌꯣꯜꯂꯝꯃꯔꯣꯏ ꯍꯥꯏꯗꯅ ꯈꯜꯂꯨꯔꯤꯅꯤ. ꯆꯦꯡꯁꯨ ꯋꯥꯟꯁꯤꯜꯂꯛꯏ. ꯑꯗꯨꯒꯅꯦ, ꯏꯃꯨꯡꯒꯤ ꯆꯪꯒꯗꯕꯁꯤꯡꯁꯨ ꯏꯃꯥꯅ ꯂꯣꯏꯅ ꯂꯩꯔꯛꯑꯕꯅꯤ. ꯉꯥꯔꯤ ꯃꯣꯔꯣꯛ ꯂꯣꯏꯅ ꯌꯥꯎꯔꯕꯅꯤ. ꯏꯃꯥꯅ ꯂꯩꯔꯛꯏꯕꯁꯤꯅ ꯃꯇꯝ ꯈꯔꯗꯤ ꯆꯥꯅꯔꯅꯤ. ꯍꯣꯏ ꯏꯃꯥ, ꯃꯗꯨꯗ ꯆꯣꯠꯇꯅꯕ ꯍꯣꯠꯅꯕꯗꯅꯦ ꯑꯋꯥꯕ ꯑꯃꯅꯤ. ꯑꯩꯅ ꯂꯥꯛꯀꯦ ꯍꯥꯏꯗ꯭ꯔꯣ ꯏꯃꯥ? ꯀꯗꯥꯏꯗꯒꯤꯅꯣꯗ, ꯅꯪ ꯂꯥꯛꯑꯝꯃꯒ ꯅꯣꯡꯗꯨꯅ ꯑꯃꯨꯛ ꯍꯦꯟꯅ ꯆꯣꯠꯂꯒ ꯅꯥꯕ ꯍꯦꯟꯖꯤꯟꯒꯗꯧꯔꯤꯕꯅꯤ. ꯑꯗꯨ ꯑꯣꯏꯔꯁꯨ ꯏꯃꯥ ꯃꯇꯣꯝꯇ ꯋꯥꯔꯝꯒꯅꯤ. ꯋꯥꯗꯦꯗ, ꯃꯌꯥꯝꯁꯨ ꯌꯥꯎꯔꯤꯁꯤꯗꯤ. ꯑꯗꯨ ꯑꯣꯏꯔꯁꯨ. ꯃꯃꯥ ꯇꯣꯝꯕꯤꯅ, ꯑꯗꯣ ꯉꯥꯏꯈꯣ, ꯅꯪꯕꯨ ꯅꯁꯥ ꯀꯩꯁꯨ ꯇꯧꯗ꯭ꯔꯕꯣ? ꯇꯧꯗ꯭ꯔꯦ ꯏꯃꯥ, ꯄꯨꯡꯐ ꯐꯔꯤ. ꯏꯃꯥꯗꯤ ꯑꯥꯗ ꯏꯆꯥ ꯅꯥꯕ ꯍꯦꯟꯖꯤꯜꯂꯝꯒꯗ꯭ꯔꯥ ꯍꯥꯏꯗꯅ ꯄꯥꯈꯠꯂꯤꯕꯅꯤꯅꯦ. ꯑꯩꯅꯗꯤ ꯏꯃꯥ ꯀꯃꯥꯏ ꯇꯧꯔꯝꯒꯅꯤꯅ ꯄꯥꯈꯠꯂꯤ. ꯑꯩꯈꯣꯏ ꯁꯤꯗꯒꯤꯅꯦ ꯄꯨꯈꯠꯄ ꯄꯣꯠ ꯆꯩꯁꯤꯡꯗꯣ ꯑꯥꯗꯗꯤ ꯌꯥꯝꯅ ꯄꯥꯝꯅꯩ. ꯄꯥꯝꯅꯕꯅꯤ ꯏꯃꯥ. ꯑꯩꯈꯣꯏꯒꯤꯅꯦꯕꯨ ꯍꯥꯏꯔꯗꯤ ꯇꯥꯞ ꯇꯥꯞ ꯂꯥꯛꯅꯕꯅꯦ ꯑꯗꯨꯝ. ꯊꯔꯣꯏꯒꯗꯣ ꯀꯣꯟꯅꯍꯧꯗꯦꯅꯦ. ꯑꯗꯨꯗꯤ ꯏꯃꯥ, ꯍꯣꯔꯦꯟ ꯊꯔꯣꯏ ꯍꯦꯛꯇ ꯈꯨꯜꯂꯨꯔꯁꯤ. ꯑꯗꯣ ꯏꯃꯥꯅꯅꯦ ꯊꯣꯏꯕꯤꯒꯤ ꯇꯥꯆꯧꯗꯣ ꯍꯣꯔꯦꯟ ꯉꯥꯏꯍꯥꯛ ꯂꯥꯛꯑꯣꯅ ꯍꯥꯏꯔꯝꯕꯅꯤ. ꯀꯩꯒꯤꯅꯣ ꯏꯃꯥ? ꯌꯨꯝꯒꯤ ꯑꯍꯣ ꯑꯔꯥꯛꯁꯦ ꯈꯤꯇ ꯃꯦꯟꯁꯤꯟꯍꯟꯒꯦ ꯍꯥꯏꯅ ꯇꯧꯕꯅꯤ. ꯏꯃꯥ, ꯅꯣꯡ ꯇꯥꯔꯛꯄꯗꯅꯦ ꯂꯩꯕ ꯍꯧꯅꯗ꯭ꯔꯦ ꯏꯃꯨꯡꯁꯦ. ꯃꯤ ꯊꯕꯛ ꯆꯤꯟꯖꯕꯗꯨꯗ ꯅꯨꯡꯉꯥꯏꯒꯗ꯭ꯔꯣ ꯏꯃꯥ? ꯑꯩꯅ ꯃꯥꯒꯤ ꯊꯕꯛ ꯑꯆꯤꯟꯕ ꯌꯦꯡꯂꯒ ꯍꯥꯏꯔꯤꯕꯅꯤ. ꯃꯥꯅ ꯌꯥꯅꯤꯅ ꯍꯥꯏꯔꯛꯏ. ꯍꯌꯦꯡꯗꯒꯤꯗꯤ ꯃꯥꯁꯨ ꯑꯃꯨꯛ ꯁꯪꯉꯔꯣꯏꯅ ꯍꯥꯏꯕ. ꯑꯗꯨꯗꯤ ꯏꯃꯥ, ꯍꯣꯔꯦꯟ ꯊꯔꯣꯏ ꯈꯨꯟꯕꯗꯣ ꯑꯩ ꯑꯣꯏꯅ ꯆꯠꯂꯨꯔꯒꯦ. ꯌꯨꯝ ꯁꯦꯝꯕꯗꯨꯅ ꯏꯃꯥ ꯍꯣꯏ, ꯊꯣꯏꯕꯤ ꯍꯣꯏ, ꯇꯥꯆꯧ ꯍꯣꯏ ꯁꯦꯝꯃꯤꯟꯅꯍꯧꯔꯣ. ꯍꯣꯏ. ꯅꯣꯡꯖꯨ ꯊꯥ ꯃꯇꯝꯅꯤꯅꯅꯦ ꯌꯨꯝꯁꯦ ꯁꯦꯝꯖꯤꯟꯗꯕ ꯌꯥꯔꯔꯣꯏ. ꯅꯍꯥꯟ ꯅꯨꯡꯁꯥ ꯈꯤꯇꯪ ꯁꯥꯕꯗꯨꯗ ꯏꯃꯨꯡꯁꯦ ꯀꯪꯒꯦꯅ ꯇꯧꯔꯨꯔꯕꯅꯦꯕ. ꯑꯗꯨꯗ ꯑꯍꯤꯡꯗ ꯑꯃꯨꯛ ꯅꯣꯡ ꯆꯨꯔꯛꯄꯗꯨꯗ ꯍꯥꯟꯅꯒꯤ ꯐꯤꯕꯝꯗ ꯄꯣꯞ ꯇꯥꯔꯦ ꯑꯗꯨꯃꯛ. ꯑꯩꯁꯨ ꯏꯃꯨꯡꯁꯦ ꯂꯣꯏꯁꯤꯟꯐꯝ ꯈꯪꯗꯗꯅ ꯑꯗꯨꯝ ꯂꯩꯔꯤ. ꯏꯃꯨꯡꯁꯨ ꯄꯨꯡꯆꯣꯠꯅꯤ ꯆꯣꯠꯂꯤꯁꯦ. ꯑꯗꯨꯅꯤꯅꯦ, ꯌꯨꯝꯅꯦ ꯍꯥꯏꯗꯅ
ꯌꯦꯡꯍꯩꯗ꯭ꯔꯦ ꯊꯤꯕ ꯐꯖꯕꯗꯨꯅ ꯃꯈꯜ ꯑꯃꯅꯤ ꯍꯣꯏ ꯏꯃꯥ ꯂꯥꯏꯖ ꯃꯈꯥ ꯇꯥꯗꯨꯅ ꯑꯗꯣ ꯏꯃꯥ ꯀꯩꯅꯣ ꯍꯥꯏꯌꯨꯅꯤ ꯉꯔꯥꯡ ꯑꯍꯤꯡ ꯅꯣꯡ ꯀꯟꯅ ꯆꯨꯔꯛꯄꯗꯣ ꯏꯃꯥ ꯍꯣꯏꯕꯨ ꯀꯥꯏꯗ ꯂꯩꯒꯦ ꯄꯣꯠ ꯆꯩꯁꯤꯡꯗꯣ ꯌꯣꯟꯕ ꯂꯣꯏꯔꯒ ꯑꯩꯈꯣꯏꯅ ꯆꯠꯂꯤꯕꯁꯤꯡꯁꯤ ꯑꯃꯠꯇ ꯄꯣꯊꯥꯗ꯭ꯔꯤ ꯌꯨꯝꯕꯨ ꯌꯧꯔꯕꯗꯤ ꯍꯥꯏꯅ ꯅꯣꯡꯒꯤ ꯐꯤꯕꯝ ꯐꯠꯇꯕꯅꯤꯅ ꯑꯗꯨꯅꯅꯦ ꯃꯐꯝ ꯑꯗꯨꯗ ꯑꯗꯨꯃꯛ ꯄꯣꯊꯥꯔꯝꯗꯅ ꯑꯩꯈꯣꯏ ꯄꯣꯠ ꯆꯩ ꯌꯣꯟꯕ ꯂꯣꯏꯕꯒ ꯑꯗꯨꯝ ꯍꯜꯂꯛꯏ ꯁꯨꯡꯄꯣ ꯄꯣꯊꯥꯔꯛꯇ꯭ꯔꯦꯗ ꯑꯗꯨꯒ ꯑꯍꯤꯡ ꯅꯣꯡꯌꯥꯏ ꯑꯗꯨꯗ ꯅꯣꯡ ꯀꯟꯅ ꯆꯨꯊꯔꯛꯇꯅ ꯀꯌꯥꯗꯤ ꯋꯥꯅꯔꯦ ꯃꯌꯥꯝꯗꯣ ꯈꯣꯡꯅꯥꯡ ꯑꯆꯧꯕ ꯑꯃꯒꯤ ꯃꯈꯣꯡꯗ ꯑꯩꯈꯣꯏ ꯄꯨꯂꯞ ꯂꯩꯔꯤ ꯅꯣꯡꯗꯤ ꯀꯟꯃꯟꯕꯅ ꯆꯠꯄ ꯌꯥꯗ꯭ꯔꯤ ꯈꯣꯡꯅꯥꯡꯗꯨꯒꯤ ꯃꯈꯣꯡꯗ ꯉꯥꯏꯍꯥꯛ ꯉꯥꯏꯍꯥꯛꯁꯨ ꯄꯣꯊꯥꯅꯔꯤ ꯋꯥꯅꯔꯕꯅꯤ ꯈꯣꯡꯅꯥꯡꯗꯨꯕꯨ ꯅꯣꯡ ꯍꯥꯏꯖꯤꯟꯗꯕ꯭ꯔꯣ ꯏꯃꯥ ꯌꯥꯝꯅ ꯍꯥꯏꯖꯤꯟꯕꯗꯤ ꯑꯣꯏꯗꯦ ꯈꯔ ꯈꯔꯗꯤ ꯑꯗꯨꯝ ꯍꯥꯏꯖꯤꯜꯂꯤ ꯑꯗꯨꯗꯤ ꯅꯣꯡ ꯇꯥꯗ꯭ꯔꯗꯤ ꯉꯔꯥꯡꯅ ꯌꯨꯝ ꯌꯧꯔꯛꯄ ꯌꯥꯔꯕꯅꯤꯅꯦ ꯌꯥꯔꯤꯕꯅꯤꯅꯦ ꯑꯗꯨꯗꯅꯦ ꯃꯌꯥꯝꯅ ꯄꯥꯝꯅꯔꯤꯕ ꯑꯁꯤꯗꯤ ꯃꯌꯨꯝ ꯃꯌꯨꯝꯗ ꯍꯟꯅꯤꯡꯕ ꯑꯗꯨꯅꯅꯦ ꯁꯥꯡꯅ ꯂꯥꯞꯅ ꯆꯠꯄꯒꯤ ꯑꯋꯥꯕꯒ ꯈꯪꯕ ꯅꯠꯇꯦ ꯌꯨꯝꯗꯕꯨ ꯌꯧꯔꯕꯗꯤ ꯍꯥꯏꯗꯅ ꯄꯣꯊꯥꯅꯤꯡꯕ ꯐꯥꯎꯕ ꯄꯣꯊꯥꯕ ꯅꯠꯇꯦ ꯃꯌꯨꯝ ꯃꯌꯨꯝꯗ ꯆꯥꯛ ꯆꯔꯥ ꯍꯦꯟꯗꯨꯅ ꯂꯩꯍꯧꯕ ꯌꯥꯎꯏ ꯍꯥꯏꯗꯅ ꯑꯇꯣꯞꯄ ꯆꯥꯅꯅꯕꯁꯨ ꯑꯃꯠꯇ ꯂꯩꯍꯧꯗꯦ ꯍꯥꯏꯗꯅ ꯑꯗꯨꯕꯨ ꯀꯔꯤꯗꯤ ꯇꯧꯅꯤ ꯅꯣꯡ ꯇꯥꯁꯤꯟꯗꯨꯅ ꯂꯩꯔꯕꯅꯤꯅ ꯅꯣꯡꯁꯨ ꯉꯥꯏꯍꯥꯛꯇ ꯐꯥꯎꯕ ꯂꯦꯞꯇꯦ ꯏꯃꯥ ꯉꯔꯥꯡꯗꯒꯤ ꯑꯗꯨꯅꯤꯅꯦ ꯑꯩꯈꯣꯏꯁꯨ ꯐꯅ ꯀꯟꯅ ꯌꯦꯡꯕ ꯌꯥꯕꯗꯤ ꯌꯦꯡꯉꯤ ꯑꯗꯨꯕꯨ ꯍꯥꯡꯕ ꯀꯧꯕ ꯂꯩꯇꯦ ꯈꯣꯡꯅꯥꯡ ꯃꯈꯣꯡ ꯑꯗꯨꯗ ꯁꯨꯝ ꯂꯩꯕꯗꯤ ꯌꯥꯗꯕꯅꯤꯅ ꯆꯣꯠꯂꯕꯁꯨ ꯆꯣꯠꯅ ꯂꯥꯛꯅꯔꯤꯕꯁꯤꯅꯤ ꯈꯖꯤꯛꯇꯪ ꯇꯞꯊꯔꯛꯄꯒ ꯅꯣꯡꯁꯤ ꯍꯧꯖꯤꯛꯇꯤ ꯃꯌꯨꯝ ꯃꯌꯨꯝ ꯌꯧꯅꯔꯕꯅꯤꯅ ꯈꯔ ꯅꯨꯡꯉꯥꯏꯔꯝꯃꯅꯤ ꯅꯨꯡꯉꯥꯏꯔꯝꯃꯅꯤ ꯑꯗꯨꯗꯤ ꯏꯃꯥ ꯑꯩ ꯄꯣꯠ ꯆꯩꯁꯤꯡꯁꯦ ꯏꯃꯨꯡꯗ ꯄꯨꯁꯤꯜꯂꯒꯦ ꯃꯃꯥ ꯇꯣꯝꯕꯤꯅ ꯍꯣꯏ ꯑꯗꯣ ꯉꯥꯏꯈꯣ ꯀꯩꯗꯧꯔꯒꯦ ꯏꯃꯥ ꯆꯥꯛ ꯌꯥꯝ ꯂꯥꯝ ꯆꯥꯛ ꯈꯤꯇ ꯊꯣꯡꯒꯠꯂꯣ ꯆꯥꯛꯇꯤ ꯊꯣꯡꯉꯒ ꯂꯩꯔꯕꯅꯤ ꯏꯃꯥ ꯑꯩꯁꯨ ꯆꯥꯗ꯭ꯔꯤ ꯏꯃꯥ ꯍꯜꯂꯛꯑꯒ ꯆꯥꯔꯒꯦ ꯍꯥꯏꯗꯅ ꯄꯨꯟꯅ ꯆꯥꯔꯁꯤ ꯏꯃꯥ ꯍꯩꯃꯥ ꯍꯧꯖꯤꯛ ꯐꯥꯎꯕ ꯉꯥꯏꯗꯨꯅ ꯂꯩꯔꯤꯗꯨꯕꯨ ꯆꯥꯛ ꯑꯝꯇ ꯂꯥꯝꯕ ꯐꯥꯎꯗꯕ꯭ꯔꯣ ꯅꯪꯕꯣ ꯐꯥꯎꯗꯦꯗ ꯏꯃꯥ ꯑꯩꯗꯤ ꯄꯥꯈꯠꯄꯅ ꯏꯃꯥ ꯑꯗꯨꯝ ꯌꯧꯔꯛꯀꯗꯕ ꯂꯩꯔꯤꯁꯤꯕꯨ ꯑꯗꯨ ꯑꯣꯏꯔꯁꯨ ꯄꯥꯈꯠꯇꯕ ꯉꯝꯗꯦ ꯏꯃꯥ ꯑꯗꯣ ꯉꯥꯏꯈꯣ ꯅꯪꯗꯤ ꯀꯥꯏꯗꯒꯤ ꯆꯦꯡꯅ ꯆꯥꯛ ꯊꯣꯡꯉꯤꯅꯣ ꯑꯩꯈꯣꯏꯒꯤꯅꯤ ꯏꯃꯥ ꯀꯩꯅꯣ ꯂꯩꯔꯤꯕꯣ ꯍꯥꯏꯁꯤꯕꯣ ꯍꯣꯏ ꯏꯃꯥ ꯈꯔ ꯂꯩꯕꯗꯣ ꯊꯣꯡꯇꯣꯛꯑꯕꯅꯤ ꯑꯗꯨꯗꯤ ꯅꯪ ꯉꯔꯥꯡ ꯆꯥꯛ ꯆꯥꯗ꯭ꯔꯦ ꯆꯨꯖꯥꯛ ꯑꯣꯏꯅ ꯆꯥꯔꯤ ꯅꯪꯕꯨ ꯀꯣꯛ ꯊꯣꯡꯉꯒ ꯆꯥꯕ ꯌꯥꯗ꯭ꯔꯣ ꯏꯃꯥꯅ ꯉꯁꯤ ꯑꯗꯨꯝ ꯄꯨꯔꯛꯀꯗꯕ ꯂꯩꯔꯕꯅꯤ ꯌꯥꯔꯤꯁꯦ ꯏꯃꯥ ꯑꯩ ꯆꯥꯛ ꯊꯤꯔꯨꯔꯒꯦ ꯍꯣꯏ ꯑꯁꯨꯝꯅ ꯂꯥꯏꯖꯗꯨ ꯏꯃꯨꯡꯗ ꯆꯪꯈ꯭ꯔꯦ ꯇꯣꯝꯕꯤ ꯃꯆꯤꯟꯗ ꯃꯨꯔꯨꯝ ꯃꯨꯔꯨꯝ ꯁꯣꯟꯗꯨꯅ ꯂꯩꯍꯧꯏ ꯂꯥꯏꯔꯕ ꯑꯩꯈꯣꯏꯅ ꯋꯥꯕꯁꯦ ꯋꯥꯏꯗ ꯅꯣꯡ ꯇꯥꯗ꯭ꯔꯤꯉꯩ ꯃꯇꯝꯗ ꯀꯗꯥꯏ ꯐꯥꯎꯕꯅꯣ ꯍꯥꯏꯔꯀꯥꯟꯗ ꯅꯣꯡꯒ ꯇꯥꯁꯤꯜꯂꯛꯂꯕꯗꯤ ꯍꯤꯡꯕꯁꯤ ꯂꯨꯒꯗꯧꯔꯤꯗ ꯂꯥꯏꯖꯅ ꯏꯃꯨꯡꯗꯒꯤ ꯀꯧꯔꯛꯏ ꯏꯃꯥ ꯂꯥꯛꯑꯣ ꯍꯣꯏ ꯂꯥꯛꯑꯦ ꯑꯁꯨꯝꯅ ꯃꯃꯥ ꯃꯆꯥꯗꯨ ꯆꯥꯛ ꯆꯥꯔꯝꯃꯤ ꯉꯁꯤꯗꯤ ꯃꯕꯨꯛ ꯈꯔ ꯊꯟꯅ ꯆꯥꯖꯔꯝꯃꯤ ꯅꯨꯡꯊꯤꯜꯒꯤ ꯃꯇꯝꯗꯅ ꯅꯣꯡ ꯃꯔꯛ ꯑꯗꯨꯗ ꯂꯥꯏꯖꯒ ꯊꯣꯏꯕꯤꯒꯗꯨ ꯊꯔꯣꯏ ꯈꯨꯜꯂꯝꯃꯤ ꯊꯣꯏꯕꯤꯅ ꯅꯣꯡꯁꯦ ꯌꯥꯝ ꯀꯜꯂꯤꯗ ꯂꯥꯏꯖ ꯅꯪꯕꯣ ꯑꯗꯨꯏꯁꯨ ꯀꯩꯗꯧꯔꯒꯦ ꯊꯔꯣꯏ ꯃꯌꯥꯝ ꯇꯥꯔꯤꯁꯤꯗꯤ ꯊꯔꯣꯏ ꯈꯨꯟꯅꯅꯕ ꯍꯣꯠꯅꯕꯗ ꯏꯕꯥꯅꯤ ꯁꯤꯕ ꯇꯥꯔꯦ ꯅꯣꯡ ꯆꯣꯠꯂꯒꯕꯨ ꯀꯃꯥꯏꯅ ꯃꯤ ꯁꯤꯟꯅꯗꯣꯏꯅꯣ ꯀꯅꯥꯅ ꯈꯪꯅꯤ ꯃꯊꯛꯇꯒꯤ ꯀꯩꯅꯣ ꯇꯥꯔꯛꯑꯗꯤ ꯑꯗꯨꯃꯥꯏꯅ ꯍꯥꯏꯅꯤꯀꯣ ꯇꯧꯍꯩꯗꯦꯕ ꯊꯔꯣꯏꯁꯦ ꯐꯖꯅꯗꯤ ꯁꯤꯠꯂꯦ ꯈꯪꯕꯗꯒꯤ ꯅꯪ ꯀꯩꯝꯇ ꯀꯤꯗ꯭ꯔꯦꯕ ꯀꯤꯗ꯭ꯔꯦ ꯊꯔꯣꯏꯁꯤꯗ ꯈꯨꯜꯍꯧꯔꯒ ꯂꯣꯏꯔꯦ ꯅꯪꯁꯤꯗꯤꯕ ꯇꯥꯆꯧꯅ ꯑꯩꯈꯣꯏꯒꯤ ꯌꯨꯝ ꯁꯦꯝꯖꯤꯜꯂꯤꯅꯦꯅ ꯇꯧꯔꯤꯗꯨꯕꯨ ꯅꯣꯡ ꯃꯔꯛꯁꯤꯗ ꯌꯥꯕꯨ ꯌꯥꯔꯤꯖꯥꯠꯂꯣ ꯌꯥꯔꯝꯒꯅꯤꯌꯦ ꯑꯩꯈꯣꯏ ꯇꯥꯆꯧꯗꯤꯅꯦ ꯌꯥꯝ ꯍꯩꯕꯅꯤ ꯌꯨꯝꯁꯤꯗ ꯅꯣꯡ ꯌꯨꯗ꯭ꯔꯕꯗꯤ ꯋꯥꯈꯜꯁꯦ ꯈꯔꯗꯤ ꯌꯥꯡꯉꯅꯤ ꯑꯗꯨꯅꯤ ꯌꯥꯡꯒꯗꯕꯅꯤ ꯑꯗꯣ ꯑꯩꯈꯣꯏꯁꯤ ꯅꯣꯡꯅ ꯆꯣꯠꯂꯤꯁꯤꯒ ꯅꯍꯥꯟꯅ ꯅꯥꯕꯗꯤ ꯌꯥꯔꯕꯅꯤ ꯁꯨꯛꯅꯥ ꯅꯥꯗꯦꯀꯣ ꯂꯩꯔꯤꯕ ꯐꯤꯕꯝꯁꯦ ꯎꯕꯗꯅꯦ ꯅꯥꯕꯒ ꯇꯜꯂꯕꯖꯥꯠꯅꯤ ꯑꯁꯦꯡꯕ ꯇꯟꯖꯥꯗꯨꯗ ꯅꯣꯡꯂꯩ ꯅꯨꯡꯁꯤꯠ ꯌꯥꯝꯅ ꯀꯟꯅ ꯇꯧꯔꯛꯂꯝꯃꯤ ꯊꯣꯏꯕꯤ ꯄꯥꯈꯠꯅ ꯂꯥꯏꯖꯥ ꯅꯣꯡꯗꯤ ꯈꯔ ꯇꯞꯊꯈ꯭ꯔꯦ ꯅꯨꯡꯁꯤꯠꯁꯦ ꯀꯩꯅꯣ ꯂꯥꯏꯖꯁꯨ ꯊꯔꯣꯏ ꯈꯨꯟꯕ ꯆꯞ ꯂꯦꯞꯇꯨꯅ ꯀꯩꯅꯣ ꯅꯨꯡꯁꯤꯠꯁꯤꯕꯣ ꯌꯥꯝ ꯀꯜꯂꯤꯁꯤꯗꯤ ꯀꯃꯥꯏ ꯇꯧꯅꯤ ꯅꯣꯡ ꯆꯨꯕꯅ ꯐꯩ ꯅꯨꯡꯁꯤꯠ ꯀꯟꯅ ꯁꯤꯠꯄꯁꯤꯕꯨꯗꯤ ꯑꯁꯨꯛ ꯀꯟꯅ ꯁꯤꯠꯄ ꯂꯥꯛꯑꯣ ꯏꯕꯥꯅꯤ ꯀꯥꯍꯧꯔꯁꯤ ꯅꯠꯇ꯭ꯔꯗꯤ ꯂꯧꯕꯨꯛ ꯃꯌꯥꯏꯁꯤꯗ ꯍꯨꯝꯗꯨꯅ ꯄꯨꯈꯤꯕ ꯇꯥꯔꯦ ꯑꯁꯨꯝꯅ ꯃꯈꯣꯏ ꯑꯅꯤꯗꯣ ꯑꯀꯟꯕ ꯅꯨꯡꯁꯤꯠ ꯃꯔꯝ ꯑꯗꯨꯗ ꯃꯌꯨꯝ ꯇꯝꯅ ꯀꯟꯅ ꯆꯦꯜꯂꯛꯂꯝꯃꯤ ꯊꯣꯏꯕꯤꯗꯤ ꯅꯨꯡꯁꯤꯠ ꯌꯥꯝꯅ ꯀꯟꯕꯗꯨꯗ ꯄꯥꯈꯠꯅ ꯂꯥꯏꯖꯥ ꯑꯩ ꯀꯤꯖꯕꯅ ꯂꯣꯏꯔꯦ ꯀꯩꯁꯨ ꯇꯧꯔꯣꯏꯌꯦ ꯌꯨꯝ ꯌꯧꯗꯣꯔꯁꯤꯗꯤ ꯑꯩꯅ ꯉꯁꯥꯏꯅ ꯌꯨꯝꯗ ꯀꯥꯔꯁꯦ ꯍꯥꯏꯗ꯭ꯔꯣ ꯑꯩꯁꯨ ꯁꯨꯃꯥꯏꯅ ꯇꯧꯔꯛꯀꯅꯤ ꯍꯥꯏꯕꯗꯤ ꯀꯅꯥꯅ ꯈꯪꯅꯤ
ꯑꯩꯈꯣꯏ ꯌꯨꯝꯗꯤ ꯈꯔ ꯋꯥꯠꯂꯤ ꯌꯧꯒꯗꯕ, ꯅꯨꯡꯁꯤꯠꯁꯤꯅ ꯐꯠꯇ꯭ꯔꯤꯕ ꯐꯥꯎꯕ ꯅꯣꯏꯗ ꯑꯣꯏꯅ ꯆꯪꯉꯒ ꯂꯩꯔꯁꯤ. ꯑꯗꯨꯅ ꯐꯔꯅꯤ, ꯅꯨꯡꯁꯤꯠꯁꯦ ꯌꯥꯝ ꯀꯜꯂꯤ. ꯑꯁꯨꯝꯅ ꯃꯈꯣꯏ ꯂꯥꯏꯖ ꯍꯣꯏꯒꯤ ꯌꯨꯝꯗ ꯑꯣꯏꯅ ꯂꯥꯛꯂꯦ. ꯑꯗꯨꯕꯨ ꯁꯨꯃꯥꯡ ꯌꯧꯔꯛꯄꯗ ꯆꯞ ꯂꯦꯞꯄꯤ. ꯇꯣꯝꯕꯤꯗꯤ ꯀꯞꯂꯤ ꯀꯞꯂꯤ ꯇꯧꯗꯨꯅ ꯂꯩꯔꯝꯃꯤ. ꯅꯥꯀꯟꯗꯅ ꯊꯣꯏꯕꯤꯒꯤ ꯇꯥꯆꯧꯁꯨ ꯂꯩꯔꯤ. ꯂꯥꯏꯖ ꯃꯈꯣꯏꯒꯤ ꯌꯨꯝ ꯑꯗꯨ ꯅꯨꯡꯁꯤꯠꯅ ꯃꯔꯝ ꯑꯣꯏꯔꯒ ꯂꯣꯏꯅ ꯅꯤꯡꯈꯥꯏꯗꯨꯅ ꯂꯩꯔꯝꯃꯤ. ꯂꯥꯏꯖ ꯃꯃꯥꯒꯤ ꯃꯅꯥꯛꯇ ꯆꯦꯟꯁꯤꯟꯗꯨꯅ, "ꯏꯃꯥ, ꯏꯃꯥꯒꯤ ꯂꯥꯏꯖ, ꯑꯣꯏꯔꯤꯕ ꯃꯑꯣꯡꯁꯤꯗ ꯏꯃꯥ ꯀꯔꯤ ꯇꯧꯒꯗꯕꯅꯣ ꯈꯪꯗ꯭ꯔꯦ. ꯅꯣꯡꯃ ꯅꯣꯡꯃꯒꯤ ꯐꯤꯕꯝ ꯁꯣꯛꯄ ꯁꯨꯝ ꯍꯦꯜꯂꯛꯏ." ꯂꯥꯏꯖꯁꯨ ꯅꯨꯡꯉꯥꯏꯇꯅ, "ꯏꯃꯥ," ꯊꯣꯏꯕꯤ ꯃꯥꯒꯤ ꯇꯥꯆꯧꯗ ꯑꯣꯟꯁꯤꯟꯗꯨꯅ, "ꯇꯥꯆꯧ, ꯁꯤꯗꯤ ꯀꯃꯥꯏ ꯇꯧꯗꯣꯏꯕ? ꯅꯨꯡꯁꯤꯠꯁꯦ ꯂꯦꯞꯇ꯭ꯔꯤꯕ ꯐꯥꯎꯕꯗꯤ ꯁꯦꯝꯖꯤꯟꯕ ꯌꯥꯔꯣꯏ." ꯊꯧꯕ ꯇꯣꯝꯕꯤ ꯍꯣꯏꯗ ꯑꯣꯟꯁꯤꯟꯗꯨꯅ, "ꯏꯅꯦ, ꯂꯥꯏꯖ, ꯉꯁꯤꯒꯤꯗꯤ ꯑꯩꯈꯣꯏꯗ ꯂꯩꯔꯁꯤ. ꯑꯗꯨꯒ ꯅꯨꯡꯁꯤꯠꯁꯦ ꯍꯦꯛ ꯂꯦꯞꯄꯒ ꯌꯨꯝꯁꯦ ꯁꯦꯝꯖꯤꯜꯂꯁꯤ. ꯉꯁꯤꯅꯁꯨ ꯂꯣꯏꯔꯣꯏ. ꯅꯨꯃꯤꯠ 8-9ꯗꯤ ꯆꯪꯒꯅꯤ." ꯇꯣꯝꯕꯤꯁꯨ ꯇꯞꯅ, "ꯍꯣꯏ ꯍꯣꯏ ꯏꯕꯨꯡꯉꯣ." ꯃꯃꯥ ꯃꯆꯥꯒꯤ ꯅꯨꯡꯉꯥꯏꯇꯕ ꯃꯇꯧ ꯑꯗꯨ ꯎꯕꯗ ꯊꯧꯕꯅ, "ꯀꯩꯁꯨ ꯈꯜꯂꯨꯅꯨꯁꯦ. ꯁꯦꯝꯕ ꯃꯇꯝꯗ ꯃꯇꯨꯡ ꯑꯃꯨꯛ ꯍꯟꯅ ꯁꯨꯃꯥꯏꯅ ꯊꯣꯛꯇꯅꯕ ꯃꯑꯣꯡꯗ ꯑꯩ ꯁꯦꯝꯒꯦ." ꯊꯣꯏꯕꯤꯅ, "ꯂꯥꯏꯖ, ꯏꯃꯥ, ꯑꯩꯈꯣꯏꯗ ꯂꯥꯛꯑꯣ." ꯑꯁꯨꯝꯅ ꯂꯥꯏꯖ ꯃꯈꯣꯏꯒꯤ ꯏꯃꯨꯡꯗ ꯑꯋꯥꯕ ꯃꯥꯌꯣꯛꯅꯕ ꯂꯦꯞꯂꯝꯗꯦ. ꯑꯗꯨꯃꯛ ꯃꯃꯥ ꯃꯆꯥ ꯃꯈꯣꯏꯅ ꯉꯝꯅ ꯉꯝꯅꯅꯕ ꯊꯦꯡꯅꯔꯝꯃꯤ, ꯋꯥꯔꯕꯁꯨ ꯋꯥꯅ꯫